ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯉꯣꯜ ꯚꯔꯁꯦꯁ ꯃꯧ꯫ ꯏꯕꯦꯂꯩꯅ, "ꯍꯥꯏ, ꯑꯌꯨꯛ ꯑꯉꯟꯕꯁꯤꯗ ꯀꯗꯥꯏꯗ ꯑꯃꯨꯛ ꯆꯠꯀꯦꯅ ꯊꯣꯔꯛꯂꯤꯕꯅꯣ ꯍꯥ?" ꯃꯃꯧ ꯅꯨꯄꯤ ꯂꯩꯁꯅꯥꯅ ꯃꯐꯤ ꯃꯔꯣꯟ ꯇꯅꯥꯟ ꯇꯅꯥꯟ ꯁꯦꯠꯂꯒ ꯊꯣꯛꯂꯛꯄ ꯎꯕꯗꯨꯗ ꯃꯅꯦꯝ ꯏꯕꯦꯂꯩꯅ ꯑꯗꯨꯝꯅ ꯍꯥꯏꯔꯛꯄ ꯑꯗꯨꯗ ꯂꯩꯁꯅꯥ ꯊꯋꯥ ꯀꯔꯤꯁꯨ ꯁꯥꯗ, "ꯏꯃꯥ, ꯏꯄꯥꯝꯂꯣꯝꯗ ꯑꯃꯨꯛꯇ ꯆꯠꯂꯨꯒꯦ ꯇꯧꯕꯅꯤ꯫ ꯃꯥꯃꯍꯣꯏ ꯏꯅꯦꯍꯣꯏꯁꯨ ꯂꯥꯛꯑꯦ ꯍꯥꯏꯕ, ꯑꯗꯨꯗ ꯆꯠꯂꯨꯒꯦꯅ ꯇꯧꯕꯅꯤ꯫" "ꯆꯠꯂꯤꯗ, ꯆꯠꯂꯤꯗ, ꯅꯣꯏꯒꯤ ꯊꯕꯛꯁꯦ ꯅꯣꯡꯃꯒꯤ ꯍꯦꯛ ꯋꯥꯠꯇꯦ ꯑꯗꯨꯅꯤ꯫ ꯑꯗꯨꯗꯅ ꯑꯗꯨꯒꯤ, ꯑꯗꯥꯒꯤꯅ ꯑꯗꯨꯒꯤ꯫ ꯇꯧ ꯇꯧ, ꯅꯣꯏꯒꯤ ꯑꯄꯥꯝꯕꯗꯣ ꯑꯗꯨꯝ ꯇꯧꯀꯣ꯫" ꯂꯩꯁꯅꯥ ꯃꯅꯦꯝ ꯏꯕꯦꯂꯩꯅ ꯍꯥꯏꯔꯤꯕꯗꯣ ꯀꯔꯤꯁꯨ ꯈꯨꯝꯗꯅ ꯃꯥꯒꯤ ꯆꯠꯐꯝ ꯊꯣꯛꯄ ꯑꯗꯨꯃꯛ ꯆꯠꯈꯤ꯫ ꯏꯕꯦꯂꯩ ꯃꯃꯧ ꯅꯨꯄꯤꯅ ꯆꯠꯈꯤꯕꯗꯨ ꯌꯦꯡꯗꯨꯅ, "ꯇꯧꯔꯤꯁꯤ ꯌꯦꯡꯉꯨꯅꯦ, ꯑꯩꯗꯤ ꯂꯣꯏꯔꯦꯗꯀꯣ꯫ ꯃꯁꯤ ꯄꯨꯝꯅꯃꯛꯁꯦ ꯑꯩꯒꯤ ꯏꯆꯥꯅꯨꯄꯥ ꯆꯥꯎꯕꯪꯗꯣ ꯃꯥꯅ ꯊꯣꯛꯍꯟꯕ ꯉꯥꯛꯇꯅꯤ꯫ ꯃꯃꯥ ꯑꯩꯕꯨꯗꯤ ꯃꯥꯒꯤ ꯅꯨꯄꯤꯅ ꯍꯦꯟꯅ ꯂꯨꯅ ꯈꯟꯈ꯭ꯔꯦ, ꯂꯨꯅ ꯈꯟꯈ꯭ꯔꯦ꯫" ꯇꯥꯟꯖꯥꯁꯤꯗ ꯃꯥꯒꯤ ꯅꯨꯄꯥ ꯇꯣꯃꯥꯜꯁꯨ ꯋꯥꯀꯤꯡ ꯆꯠꯂꯨꯕꯗꯒꯤ ꯍꯜꯂꯛꯄꯗ ꯏꯕꯦꯂꯩꯅ ꯀꯞꯉꯥꯡ ꯇꯧꯗꯨꯅ ꯂꯩꯔꯤꯕꯗꯨ ꯎꯕꯗ, "ꯍꯣꯏ, ꯀꯅꯥ ꯑꯃꯨꯛ ꯁꯤꯔꯦ? ꯅꯪꯅ ꯃꯗꯨꯗ ꯁꯩꯔꯦꯡ ꯊꯤꯕꯗꯧꯅ ꯋꯥꯁꯣꯞ ꯁꯛꯂꯝꯃꯤꯗꯨꯅ?" "ꯑꯣꯍꯣ, ꯅꯆꯥꯅꯨꯄꯥ ꯆꯥꯎꯕꯪꯗꯣ, ꯃꯁꯤꯒꯤ ꯍꯤꯡꯆꯥꯕꯤ ꯅꯃꯧ ꯅꯨꯄꯤꯁꯦ ꯃꯥꯅ ꯄꯨꯛꯁꯨꯝ ꯁꯨꯝꯈ꯭ꯔꯦ, ꯄꯨꯛꯁꯨꯝ ꯁꯨꯝꯈ꯭ꯔꯦ꯫" "ꯑꯗꯨꯒꯤ ꯑꯣꯏꯔꯦ ꯅꯪꯅ ꯉꯁꯥꯏꯗꯒꯤ ꯍꯣꯔꯥꯏ ꯈꯥꯏꯕ ꯃꯥꯟꯈꯩ ꯇꯦꯡꯊꯥꯔꯤꯕꯁꯤꯗꯤ꯫ ꯃꯈꯣꯏ ꯄꯥꯕꯨꯡꯒꯤꯁꯤꯕꯨ ꯑꯩꯕꯨ ꯀꯔꯦꯝꯅꯕꯤꯔꯤꯕ꯭ꯔꯣ?" "ꯌꯥꯔꯦꯁꯦ, ꯌꯥꯔꯦꯁꯦ, ꯑꯩ ꯀꯩꯁꯨ ꯍꯥꯏꯖꯔꯔꯣꯏ꯫ ꯑꯩꯅꯦ, ꯃꯥꯝ ꯆꯥꯎꯕ ꯍꯣꯏ ꯐꯥꯎꯕꯗ ꯆꯠꯂꯨꯈꯤꯒꯦ꯫ ꯀꯔꯤ ꯀꯔꯤ ꯑꯋꯥꯠ ꯑꯄꯥ ꯈꯔ ꯑꯗꯨ ꯍꯪꯂꯨꯈꯤꯒꯦ꯫ ꯆꯥꯛꯀ ꯊꯣꯡꯈ꯭ꯔꯕ ꯖꯥꯠꯂ ꯑꯩꯈꯣꯏꯒꯤꯗꯨꯕꯣ?" "ꯑꯣ, ꯆꯥꯛꯇꯤꯅꯦ, ꯅꯃꯧ ꯅꯨꯄꯤꯅ ꯂꯣꯏꯔꯝꯂꯕꯅꯤ, ꯊꯕꯛ ꯐꯩ ꯍꯥꯏꯅꯕ ꯍꯥꯏꯗꯅ꯫" "ꯌꯥꯔꯦ, ꯌꯥꯔꯦ, ꯅꯪꯁꯨ ꯀꯣꯊꯔꯅꯨ꯫ ꯆꯥꯛꯇꯨ ꯈꯔ ꯊꯤꯔꯨ ꯂꯥꯎ꯫ ꯆꯥꯛ ꯆꯥꯔꯒ ꯆꯠꯂꯒꯦ꯫" ꯑꯁꯨꯝꯅ ꯆꯥꯛ ꯆꯥꯊꯣꯛꯂꯗꯨꯅ ꯃꯥꯒꯤ ꯃꯥꯒꯤ ꯆꯠꯀꯗꯕ ꯊꯕꯛꯁꯤꯡ ꯂꯣꯏꯅ ꯆꯠꯅꯈ꯭ꯔꯦ꯫ ꯅꯥꯂꯤꯅꯤ, ꯏꯕꯦꯂꯩꯒꯤ ꯑꯃꯠꯇ ꯌꯥꯎꯖꯕꯤ ꯃꯆꯥꯅꯨꯄꯤꯅꯤ꯫ ꯃꯥꯁꯨ ꯌꯨꯝ ꯑꯃꯒꯤ ꯃꯧ ꯑꯣꯏꯈ꯭ꯔꯦ꯫ ꯅꯥꯂꯤꯅꯤꯁꯨ ꯃꯄꯥꯝꯗ ꯂꯥꯛꯇꯨꯅ, "ꯏꯃꯥ! ꯍꯣꯏ, ꯏꯃꯥ!" ꯀꯅꯥꯝꯇ ꯂꯩꯇꯕ ꯖꯥꯠꯂꯅꯦ? ꯏꯅꯝꯃꯍꯣꯏꯁꯨ ꯑꯃꯠꯇ ꯂꯩꯕ ꯎꯗꯦ꯫ ꯍꯣ ꯏꯃꯥ! ꯏꯃꯥ!" ꯏꯕꯦꯂꯩꯁꯨ ꯇꯥꯔꯗꯨꯅ ꯉꯥꯡ ꯉꯥꯡꯗꯨꯅ ꯆꯪꯂꯛꯏ꯫ "ꯏꯃꯥ ꯂꯥꯛꯑꯦ, ꯏꯃꯥ ꯂꯥꯛꯑꯦ꯫ ꯍꯩꯃꯥ, ꯍꯩꯃꯥ, ꯏꯆꯥ ꯂꯥꯛꯏꯗꯅ꯫ ꯏꯆꯥꯒꯤ ꯃꯈꯣꯟ ꯃꯥꯜꯂꯦꯗꯅ ꯆꯦꯜꯂꯛꯏꯕꯅꯤꯅꯦꯍꯦ꯫" "ꯏꯅꯝꯃꯈꯣꯏ, ꯇꯥꯃꯣꯌꯥꯏꯈꯣꯏꯗꯤ ꯑꯃꯠꯇ ꯂꯩꯕ ꯎꯗꯦ꯫" "ꯍꯣ, ꯃꯄꯥꯝꯗ ꯆꯠꯈꯤꯌꯦ, ꯃꯄꯥꯝꯗ꯫" "ꯀꯩꯗꯧꯕ?" "ꯀꯩꯗꯧꯔꯤꯅꯣ ꯈꯪꯗꯦ ꯏꯕꯦꯝꯃ, ꯅꯨꯃꯤꯠ ꯈꯨꯗꯤꯡꯒꯤ ꯃꯄꯥꯝꯗꯗ ꯄꯪꯆꯠꯇ ꯆꯠꯂꯤ꯫ ꯑꯩꯁꯨꯅꯦ, ꯁꯥꯎꯅꯤꯡꯗꯅ ꯇꯞ ꯇꯥꯈꯩꯅꯦ ꯆꯥꯊꯣꯛꯂꯒꯅꯦ ꯂꯩꯀꯥꯏ ꯀꯣꯏꯊꯣꯛꯂꯨꯕꯅꯤ꯫ ꯆꯥꯛꯈꯨꯝꯒꯗꯣ ꯄꯨꯡꯆꯥꯏ ꯆꯥꯏꯍꯧꯔꯤꯕꯅꯤ꯫ ꯁꯛꯇꯣ ꯅꯨꯡꯁꯤꯗꯗꯅ ꯑꯩꯁꯨ ꯁꯦꯡꯉꯔꯣꯏꯗꯣꯅ ꯁꯦꯡꯉꯝꯗꯕꯅꯤ꯫ ꯁꯦ, ꯏꯃꯥꯒꯤꯅꯦꯅ ꯑꯆꯥ ꯑꯊꯛ ꯈꯔ ꯂꯩꯔꯛꯄꯅꯤ꯫ ꯉꯥꯏꯈꯣ, ꯉꯥꯏꯈꯣ, ꯅꯀꯨꯕꯣꯛ ꯃꯤꯅꯨꯈꯥꯡꯗꯨꯗꯤ ꯀꯅꯥꯒ ꯂꯩꯍꯧꯏ? ꯅꯅꯦꯝꯄꯣꯛꯇꯨꯗꯤ ꯀꯩꯊꯦꯜꯗ ꯆꯠꯈꯤꯕ꯭ꯔꯥ?" "ꯍꯣ, ꯃꯆꯥꯅꯨꯄꯤ ꯍꯩꯁꯤꯡꯕꯤꯗꯣ ꯂꯥꯛꯍꯧꯋꯦ꯫ ꯃꯁꯛꯇꯨ ꯎꯕꯗꯅꯦ, ꯇꯤꯜ ꯍꯧꯗꯅꯅꯦ꯫ ꯅꯪ ꯂꯥꯛꯏꯕ꯭ꯔꯥꯒ ꯍꯪꯂꯝꯗꯕꯤꯗ ꯐꯨꯛ ꯍꯧꯒꯠꯂꯒ ꯁꯤꯗ ꯂꯥꯛꯏꯕꯁꯤꯅꯤ꯫" "ꯀꯔꯤꯒꯤꯅꯣꯅꯦ ꯉꯥꯏꯍꯥꯛ ꯂꯩꯇꯅ ꯃꯄꯥꯝꯗ ꯇꯣꯏꯅ ꯇꯣꯏꯅ ꯂꯥꯛꯏꯕꯗꯨꯕꯣ? ꯂꯥꯛꯑꯕꯅꯤꯅ ꯆꯥꯛꯇꯣ ꯆꯥꯔꯒ ꯑꯗꯨꯝ ꯍꯜꯂꯅꯤꯗꯣ꯫ ꯆꯦꯡꯅ ꯀꯤꯂꯣꯗ ꯑꯥ ꯌꯧꯔꯀꯥꯟꯁꯤꯗ꯫" "ꯍꯣ, ꯆꯥꯗ꯭ꯔꯗꯤ ꯀꯅꯥꯗ ꯆꯥꯗꯣꯏꯅꯣ? ꯅꯨꯡꯁꯤꯈ꯭ꯔ ꯃꯥꯜꯂꯦ ꯃꯄꯥ ꯍꯅꯨꯕꯁꯦ꯫ ꯉꯥꯏꯍꯥꯛ ꯂꯩꯇꯦ ꯂꯥꯛꯏꯕ꯫ ꯑꯩꯗꯤꯅꯦ, ꯃꯤꯠꯁꯦ ꯅꯥꯕꯅ꯫" "ꯍꯟꯗꯛ ꯃꯄꯥꯗꯨꯅ ꯑꯗꯨꯛ ꯀꯟꯅ ꯉꯝꯗꯗꯨꯅ ꯂꯩꯕꯗꯨꯗꯤ ꯄꯩꯁꯥꯒꯗꯤ ꯄꯨꯊꯣꯔꯛꯄ꯭ꯔꯥ?" "ꯀꯗꯥꯏꯗꯒꯤ, ꯀꯗꯥꯏꯗꯒꯤ? ꯄꯨꯊꯣꯔꯛꯇꯦ, ꯄꯨꯊꯣꯔꯛꯇꯦ꯫" "ꯍꯥ? ꯄꯨꯊꯣꯔꯛꯇꯦꯕ?" "ꯀꯗꯥꯏꯗꯒꯤ ꯄꯨꯊꯣꯔꯛꯄꯅꯣ? ꯑꯆꯥꯄꯣꯠ ꯈꯔ ꯄꯤꯠꯄꯥ ꯄꯤꯠꯄꯥ ꯄꯨꯔꯛꯄ ꯅꯠꯇꯅ꯫" "ꯅꯈꯣꯏꯅꯦ, ꯃꯤ ꯑꯣꯏꯔꯔꯣꯏꯀꯣ, ꯏꯃꯥꯅ ꯍꯥꯏꯔꯤꯁꯤꯅꯤ꯫ ꯃꯤꯅ ꯍꯥꯏꯅꯕ, ꯅꯨꯄꯥ ꯈꯪꯅꯕ ꯃꯇꯝꯗ ꯃꯃꯥ ꯃꯄꯥ ꯀꯣꯜꯂꯣꯏꯗꯕ ꯊꯤꯌꯨ ꯍꯥꯏꯕꯗꯣ ꯆꯨꯝꯗ꯭ꯔꯣ ꯍꯥ? ꯆꯨꯝꯗ꯭ꯔꯣ?" "ꯏꯃꯥ, ꯃꯥꯅ ꯁꯤꯡꯂꯒꯕꯨ ꯑꯁꯤ ꯌꯧꯅ ꯋꯥꯈꯤꯗ꯭ꯔꯣ? ꯍꯥꯏꯗ ꯍꯥꯏꯖꯤꯜꯂꯨꯔꯒꯅꯦ, ꯄꯥꯕꯨꯡ ꯏꯃꯥꯕꯨ ꯑꯩꯈꯣꯏꯅ ꯍꯣꯠꯅꯗꯅ ꯀꯅꯥꯅ ꯍꯣꯠꯅꯗꯣꯏꯅꯣ ꯁꯤꯅꯤ꯫ ꯍꯅꯨꯕꯗꯨꯁꯨꯅꯤ, ꯍꯟꯗꯛꯇꯤ ꯌꯥꯝ ꯉꯥꯡꯈꯠꯂꯛꯏꯌꯦ꯫ ꯏꯃꯥꯗꯤ ꯀꯩꯊꯦꯜꯗ ꯆꯠꯄꯅꯤꯅ ꯀꯔꯤꯁꯨ ꯉꯥꯡꯅꯗ꯭ꯔꯦ꯫ ꯉꯥꯡꯅꯒꯗꯕ ꯃꯇꯝꯁꯨ ꯐꯪꯗ꯭ꯔꯕ꯫" "ꯃꯥꯅ ꯏꯆꯥꯗ ꯀꯔꯤ ꯀꯔꯤ ꯍꯥꯏꯔꯤꯕ?" "ꯍꯣ, ꯃꯧꯅ ꯌꯥꯍꯧ ꯊꯦꯡꯕ ꯍꯧꯅꯕ꯭ꯔꯥ? ꯑꯗꯒꯤ ꯃꯥꯡꯉꯦꯒ ꯁꯦꯡꯉꯦꯒ, ꯑꯗꯨꯛ ꯊꯥꯏꯒ ꯊꯥꯗꯦꯒ꯫ ꯈꯪꯗꯦ, ꯌꯥꯍꯧꯔꯛꯄꯗꯒꯤ ꯃꯆꯤꯟꯗꯣ ꯑꯗꯨꯝ ꯄꯣꯝꯃꯒꯅꯦ ꯁꯥꯎꯗꯅ ꯂꯩꯔꯕꯅꯤ꯫" "ꯍꯥꯏ, ꯃꯗꯨꯒꯤ ꯍꯅꯨꯕꯗꯣ ꯆꯥꯗꯨꯗ ꯍꯨ ꯍꯥꯞꯆꯤꯜꯂꯒꯅꯦ ꯄꯤꯖꯔꯒ ꯀꯣꯛ ꯍꯥꯠꯇꯣꯛꯈꯣ꯫ ꯃꯗꯨꯅꯅꯦ ꯋꯥꯏ ꯍꯦꯛ ꯁꯪꯒꯗꯝꯅꯤ꯫ ꯑꯗꯨꯒꯅꯦ ꯏꯃꯥ, ꯑꯩꯅꯅꯦ ꯅꯃꯥꯛ ꯅꯨꯄꯥꯗꯨꯗ ꯄꯥꯕꯨꯡꯅ ꯑꯩꯕꯨ ꯃꯤ ꯈꯨꯗꯤꯡꯒꯤ ꯌꯣꯜꯂꯤ, ꯑꯩꯅ ꯇꯧꯕ ꯊꯕꯛꯇ ꯄꯪꯌꯦꯡꯗ ꯌꯦꯡꯁꯤꯜꯂꯦꯅ ꯍꯦꯛ ꯇꯝꯁꯤꯟꯕꯩ ꯋꯥꯅꯤꯗ ꯏꯃꯥ꯫" "ꯑꯗꯨꯗ ꯃꯥꯅ ꯀꯔꯤ ꯍꯥꯏꯔꯤꯕ?" "ꯑꯗꯩꯗꯤ ꯄꯥꯕꯨꯡꯗ ꯑꯗꯨꯝ ꯑꯣꯟꯁꯤꯟꯈ꯭ꯔꯦ꯫" ꯇꯥꯟꯖꯥꯁꯤꯗ ꯇꯣꯝꯄꯣꯛ ꯌꯨ ꯉꯥꯎꯔꯒ ꯍꯜꯂꯛꯏ꯫ ꯇꯣꯝꯄꯣꯛ ꯅꯥꯂꯤꯅꯤꯒꯤ ꯃꯕꯨꯡ ꯑꯍꯟꯅꯤ꯫ "ꯏꯃꯥ! ꯑꯣ ꯏꯃꯥ! ꯑꯩꯒꯤ ꯆꯥꯛꯇꯤ?" "ꯏꯆꯥꯗꯤ ꯆꯥꯛꯀ ꯂꯥꯝꯕ ꯐꯥꯎꯕ ꯑꯣꯏꯔꯦꯀꯣ꯫" "ꯑꯥꯏ ꯅꯥꯂꯤꯅꯤ, ꯀꯔꯤꯅꯣ ꯅꯪꯗꯤ ꯃꯇꯝ ꯆꯥꯗꯅ ꯉꯟꯇꯥꯅ? ꯑꯥꯏ, ꯍꯟꯅꯕ ꯇꯧ꯫ ꯑꯍꯟ ꯀꯣꯟꯕꯁꯤ ꯌꯥꯝ ꯂꯨꯕꯅꯤ꯫ ꯏꯅꯦ ꯍꯣꯏ ꯃꯥꯃ ꯍꯣꯏꯒꯤ ꯃꯄꯨꯛꯅꯤꯡ ꯅꯨꯡꯁꯤꯍꯟꯒꯅꯨ꯫ ꯏꯃꯥ ꯄꯥꯕꯨꯡꯃꯛꯅꯤ ꯀꯟꯅ ꯁꯦꯕꯥ ꯇꯧꯒꯗꯕꯅꯤꯀꯣ꯫" ꯑꯁ, ꯇꯥꯆꯧꯁꯤꯗꯤ ꯑꯣꯟꯊꯣꯛꯅ ꯇꯟꯈ꯭ꯔꯦ ꯁꯩ ꯇꯧꯋꯦꯕ꯫ "ꯅꯕꯨꯡꯁꯤ ꯌꯨ ꯉꯥꯎꯖꯔꯕꯁꯨꯅꯦ, ꯋꯥꯈꯜ ꯂꯩꯕ ꯅꯕꯨꯡꯅꯤ꯫ ꯑꯩꯕꯨ ꯋꯥ ꯌꯥꯝꯅ ꯉꯥꯡꯍꯟꯒꯅꯨ꯫ ꯃꯇꯝ ꯆꯥꯅ ꯌꯨꯝꯗ ꯍꯟꯅꯕ ꯇꯧ꯫" ꯑꯁ, ꯑꯌꯨꯛꯁꯤꯗ ꯌꯨꯁꯤ ꯊꯛꯆꯤꯜꯂꯒ ꯂꯥꯛꯑꯕ ꯑꯃꯨꯛ? ꯇꯧ ꯇꯧ, ꯍꯥꯏꯕ ꯌꯥꯅꯗ꯭ꯔꯕꯅꯤꯅ ꯑꯄꯥꯝ ꯑꯄꯥꯝꯕ ꯇꯧꯅꯕ ꯇꯥꯔꯦꯗꯅ꯫ ꯑꯁꯤ ꯍꯥꯏꯗꯨꯅ ꯂꯇꯥꯅ ꯃꯄꯨꯔꯣꯏꯕ ꯇꯣꯝꯄꯣꯛꯄꯨ ꯃꯈꯨꯠ ꯄꯥꯏꯗꯨꯅ ꯏꯃꯨꯡꯗ ꯆꯤꯡꯁꯤꯟꯈꯤ꯫ ꯑꯗꯨꯒ ꯇꯨꯡ ꯂꯩꯗꯨꯅ ꯌꯦꯡꯂꯒ, "ꯍꯥꯏ ꯅꯥꯂꯤꯅꯤ, ꯅꯪꯅꯦ ꯉꯥꯏꯍꯥꯛꯇ ꯂꯩꯔꯝꯈꯣ꯫ ꯅꯕꯨꯡꯁꯦ ꯒ꯭ꯌꯥꯟ ꯇꯥꯅ ꯑꯃꯨꯛꯇ ꯄꯣꯊꯥꯍꯜꯂꯝꯈꯤꯒꯦ꯫" "ꯑꯍꯣꯏ, ꯏꯅꯝꯃ꯫" ꯅꯥꯂꯤꯅꯤ ꯃꯃꯥꯗ ꯑꯃꯨꯛ ꯌꯦꯡꯂꯒ, "ꯏꯃꯥ, ꯏꯃꯥꯒꯤ ꯄꯩꯁꯥꯒ ꯂꯩꯔꯗꯤ ꯈꯤꯇ ꯄꯤꯔꯛꯑꯣ꯫ ꯄꯩꯁꯥꯒ ꯄꯠ ꯇꯠꯂꯦ ꯍꯟꯗꯛꯇꯤ꯫" "ꯄꯩꯁꯥꯗꯨꯕꯨ, ꯑꯣ, ꯁꯤꯗ ꯂꯩꯔꯦ꯫ ꯁꯦ, ꯁꯦ, ꯌꯥꯝꯗꯤ ꯌꯥꯝꯗ꯭ꯔꯦ, 500ꯁꯦ ꯄꯨꯔꯣ꯫ ꯄꯩꯁꯥꯗꯣ ꯍꯩꯅ ꯁꯤꯡꯅ ꯁꯤꯖꯤꯟꯅꯧꯀꯣ꯫" ꯑꯌꯨꯛꯀꯤ ꯃꯇꯝꯅꯤ꯫ ꯅꯥꯂꯤꯅꯤ ꯏꯃꯨꯡꯗꯒꯤ ꯏꯁꯧ ꯂꯥꯡ ꯂꯥꯡꯗꯨꯅ ꯊꯣꯔꯛꯂꯒ, "ꯀꯔꯤꯒꯤꯅꯣ ꯄꯥꯕꯨꯡꯅ ꯉꯁꯤ ꯏꯁꯤꯡ ꯆꯟꯕ ꯆꯠꯄꯤꯗ꯭ꯔꯤꯕ ꯑꯗꯨꯕꯣ? ꯏꯃꯥꯁꯨ ꯀꯩꯊꯦꯜꯗ ꯆꯠꯇ꯭ꯔꯦ꯫ ꯐꯝꯖꯥ ꯆꯥꯗꯨꯅ ꯂꯩꯒꯅꯤ ꯈꯟꯕꯗꯨꯅꯗꯤ ꯌꯥꯔꯣꯏꯌꯦ꯫ ꯑꯩꯈꯣꯏꯗꯤ ꯉꯝꯖꯔꯣꯏ꯫" "ꯏꯃꯧ ꯏꯕꯦꯝꯃ, ꯏꯄꯥꯕꯨ ꯉꯁꯤꯗꯤ ꯅꯣꯡꯊꯤ ꯅꯣꯡꯃꯪꯕꯁꯤꯗ ꯍꯛꯆꯥꯡꯁꯦ ꯈꯤꯔꯨꯝ ꯈꯤꯔꯨꯝ ꯇꯧꯏ, ꯀꯌꯥ ꯅꯨꯡꯉꯥꯏꯒꯗꯕ ꯃꯥꯟꯗꯦ꯫ ꯑꯗꯨꯅ ꯆꯠꯇ꯭ꯔꯕꯅꯤꯅꯦ꯫" "ꯍꯣ, ꯍꯛꯆꯥꯡ ꯉꯝꯗ꯭ꯔꯕꯅꯤꯅꯅꯦ, ꯆꯔꯥ ꯍꯦꯟꯕ ꯇꯥꯕ꯫ ꯅꯥꯔꯕꯗꯤ ꯁꯦꯟꯅ ꯂꯥꯌꯦꯡꯕ ꯇꯥꯕ꯫ ꯃꯤ ꯄꯥꯟꯅꯕꯅ ꯀꯜꯂꯤꯕ, ꯄꯥꯎ ꯇꯝꯕꯅ ꯍꯦꯟꯖꯤꯜꯂꯤꯕ꯫" ꯅꯥꯂꯤꯅꯤꯒꯤ ꯃꯅꯦꯝꯁꯨ ꯉꯁꯥꯏꯗꯒꯤ ꯇꯥꯔꯤꯕꯅꯤ꯫ ꯃꯦꯝꯃꯅ, "ꯌꯥꯔꯦ, ꯌꯥꯔꯦ, ꯇꯥꯕ ꯉꯝꯗ꯭ꯔꯦ꯫ ꯀꯩꯗꯧꯕꯒꯤ ꯇꯣꯛꯇꯣꯏꯅꯣ? ꯇꯝꯈꯣꯗꯅ ꯄꯥꯎꯗꯣ꯫ ꯁꯤꯗꯩꯗꯤꯅꯦ, ꯈꯔ ꯈꯔ ꯄꯤꯖꯔꯤꯗꯨ ꯐꯥꯎꯕꯗ ꯆꯥꯕ ꯐꯪꯂꯛꯑꯣꯏꯗꯧꯔꯤꯕꯅꯤ꯫" "ꯏꯕꯦꯝꯃ, ꯅꯪꯁꯦ ꯑꯩꯒꯤꯗꯤ ꯏꯆꯥ ꯅꯨꯄꯥꯅ ꯄꯨꯔꯛꯄ ꯏꯃꯧꯅꯤꯅꯦꯍꯦ, ꯏꯃꯧ꯫ ꯉꯁꯤ ꯏꯃꯧꯒꯤꯅꯤ ꯍꯥꯏꯅ ꯆꯥꯎꯊꯣꯛꯆꯔꯤꯕ ꯅꯄꯨꯔꯣꯏꯕꯗꯣ, ꯑꯗꯨꯕꯨ ꯄꯣꯛꯏꯕ ꯃꯄꯥꯅꯤꯅꯦ ꯑꯩꯁꯦ꯫ ꯏꯆꯥꯗꯣ ꯍꯜꯂꯛꯈꯤꯁꯅꯨ꯫" "ꯍꯜꯂꯛꯑꯒ ꯀꯩꯗꯧꯗꯧꯔꯤꯕ? ꯍꯣ, ꯄꯥꯕꯨꯡꯒꯤ ꯏꯆꯥ ꯑꯣꯏꯔꯕꯁꯨꯅꯦ, ꯍꯧꯖꯤꯛꯇꯤ ꯑꯩꯒꯤ ꯑꯣꯏꯖꯔꯦ꯫ ꯍꯧꯖꯤꯛꯄꯨ ꯄꯥꯕꯨꯡꯅ ꯑꯩꯉꯣꯟꯗꯒꯤ ꯀꯔꯤ ꯑꯃꯨꯛ ꯄꯥꯝꯕꯤꯔꯤꯒꯦ?" "ꯌꯥꯔꯦ, ꯌꯥꯔꯦ, ꯇꯣꯛꯑꯣ, ꯏꯃꯧ ꯏꯕꯦꯝꯃ, ꯌꯥꯔꯦ, ꯇꯣꯛꯑꯣ꯫ ꯏꯄꯥ ꯁꯤꯡ ꯆꯟꯕ ꯍꯥꯏꯕꯗꯨ ꯆꯠꯂꯒꯦ꯫" "ꯑꯣ, ꯄꯥꯕꯨꯡꯒꯤꯁꯤꯗꯤ ꯑꯩꯈꯣꯏꯕꯨ ꯑꯃꯨꯛ ꯌꯣꯟꯗꯧꯔꯤꯕꯅꯤꯅꯦ ꯇꯧꯔꯤꯁꯦ꯫ ꯍꯤꯡꯃꯤꯟꯅꯔꯕꯗꯤ ꯃꯇꯦꯡ ꯈꯔ ꯈꯔ ꯄꯥꯡꯅꯁꯤ ꯍꯥꯏꯕꯁꯤꯗ ꯑꯩꯕꯨ ꯐꯠꯇꯕꯤ ꯇꯥꯍꯟꯗꯧꯔꯤꯕꯅꯦꯕ꯫ ꯁꯤꯖꯈ꯭ꯔꯣ ꯍꯥꯏꯕꯁꯨ ꯌꯥꯗꯦ꯫" ꯃꯦꯝꯃꯁꯨ ꯁꯨꯝ ꯇꯥꯔꯝꯕꯗꯒꯤ ꯃꯃꯧꯒꯤ ꯋꯥꯗꯨꯗ ꯈꯥꯡꯕ ꯉꯝꯗ꯭ꯔꯗꯨꯅ, "ꯍꯥꯏ, ꯀꯔꯤ ꯋꯥꯉꯥꯡ ꯁꯉꯥꯡꯅꯣꯅꯦ? ꯇꯥꯕ ꯉꯝꯗ꯭ꯔꯦꯅꯦ, ꯋꯥꯔꯛꯇꯕꯤꯁꯤꯗꯤ꯫ ꯑꯩꯈꯣꯏꯁꯨ ꯀꯔꯤꯃꯠꯇ ꯍꯣꯠꯅꯗꯕꯗꯤ ꯅꯠꯇꯦꯗꯅ꯫ ꯍꯛꯆꯥꯡ ꯈꯔ ꯉꯝꯗꯕꯁꯤꯗ ꯑꯗꯨ ꯄꯣꯊꯥꯕꯒꯤ ꯋꯥꯅꯤ꯫" "ꯌꯥꯔꯦ, ꯌꯥꯔꯦ, ꯏꯃꯥꯁꯨꯅꯤ, ꯆꯞ ꯃꯥꯟꯅꯩ꯫" ꯑꯁꯤ ꯍꯥꯏꯔꯝꯗꯨꯅ ꯅꯂꯤꯅꯤ ꯐꯦꯠ ꯂꯥꯎꯅ ꯃꯉꯛꯇꯨ ꯍꯥꯏꯔꯝꯂꯒ ꯏꯃꯨꯡꯗ ꯆꯪꯈꯤ꯫ ꯒꯣꯄꯥꯜ ꯃꯃꯧꯒꯤ ꯊꯧꯑꯣꯡ ꯑꯁꯤꯗ ꯋꯥꯔꯧꯔꯗꯨꯅ ꯅꯨꯡꯉꯥꯏꯇꯅ, "ꯁꯨꯕ ꯉꯝꯗ꯭ꯔꯕ, ꯄꯩꯁꯥ ꯊꯣꯛꯇ꯭ꯔꯕ ꯑꯩꯕꯨ ꯏꯃꯧꯅ ꯆꯥꯛ ꯄꯤꯖꯅꯤꯡꯗꯦ ꯍꯥꯏꯕ ꯑꯩ ꯈꯪꯏ꯫ ꯑꯗꯨꯕꯨꯅꯦ ꯏꯆꯥꯁꯥ, ꯏꯃꯧꯁꯥ, ꯅꯣꯏꯁꯨ ꯅꯣꯡꯃ ꯅꯠꯇ꯭ꯔꯒ ꯅꯣꯡꯃꯗꯤ ꯑꯍꯟ ꯍꯥꯏꯕꯗꯣ ꯑꯣꯏꯔꯛꯀꯗꯕ ꯉꯥꯛꯇꯅꯤꯅꯦꯍꯦ꯫ ꯏꯀꯨꯒꯤ ꯏꯕꯦꯝꯃ, ꯃꯥꯡꯒꯤ ꯂꯝꯕꯤꯅ ꯇꯦꯟꯁꯤꯜꯂꯛꯂꯕ ꯏꯄꯥꯅ ꯅꯣꯏ ꯄꯨꯝꯅꯃꯛꯄꯨꯗꯤ ꯋꯥꯍꯜꯂꯝꯂꯔꯣꯏꯀꯣ꯫ ꯏꯄꯥ ꯉꯁꯤꯗꯒꯤ ꯅꯃꯥꯒ ꯑꯩꯒꯒꯤ ꯀꯥ ꯑꯁꯤꯗ ꯇꯣꯉꯥꯟꯅ ꯍꯤꯡꯂꯒꯦ, ꯇꯣꯉꯥꯟ ꯆꯥꯔꯒꯦ꯫" ꯃꯀꯨꯕꯣꯛꯀꯤ ꯋꯥꯍꯩ ꯑꯗꯨꯗ ꯅꯂꯤꯅꯤꯁꯨ ꯇꯥꯔꯗꯨꯅ ꯏꯃꯨꯡꯗꯒꯤ ꯊꯣꯔꯛꯂꯒ, "ꯑꯗꯨꯅ ꯐꯔꯦꯅꯦ, ꯑꯗꯨ ꯑꯣꯏꯔꯗꯤ ꯌꯦꯠꯅꯗ꯭ꯔꯦꯗꯅ꯫ ꯅꯨꯡꯉꯥꯏꯔꯦ꯫ ꯁꯤꯗꯩꯗꯤ ꯍꯦꯟꯁꯥꯡꯗꯣ ꯑꯍꯥꯎ ꯑꯍꯥꯎꯕ ꯊꯣꯡꯂꯒ ꯆꯥꯊꯣꯛꯀꯦ꯫" ꯃꯃꯧꯒꯤ ꯊꯧꯑꯣꯡ ꯑꯗꯨꯗ ꯃꯦꯝꯃ ꯁꯥꯎꯔꯗꯨꯅ, "ꯍꯥꯏ, ꯅꯁꯛꯇꯨ ꯌꯦꯡꯅꯤꯡꯗꯦꯅꯦꯍꯦ, ꯋꯥꯔꯛꯇꯕꯤꯁꯤꯗꯤ, ꯁꯥꯒꯩ ꯖꯥꯠ ꯆꯦꯟꯊꯕꯤꯁꯤꯗꯤ꯫" "ꯑꯍꯥꯌꯣ, ꯅꯣꯛꯆꯅꯤꯡꯗ꯭ꯔꯥ? ꯑꯩꯈꯣꯏꯒꯤ ꯁꯥꯒꯩꯗꯤ ꯌꯥꯝꯅ ꯐꯩ, ꯏꯃꯥ ꯍꯣꯏꯗꯧꯅ ꯃꯤꯅꯨꯈꯥꯡ ꯑꯣꯏꯖꯗꯕꯗꯣ꯫" ꯑꯁꯨꯝ ꯇꯧꯅ ꯃꯅꯤ ꯃꯃꯧꯗꯨ ꯑꯋꯥꯏ ꯑꯈꯨꯝ ꯇꯧꯅꯗꯨꯅ ꯈꯠꯅꯔꯤ꯫ ꯃꯇꯧꯗꯨꯗ ꯒꯣꯄꯥꯜꯅ, "ꯍꯥ, ꯃꯄꯨ ꯏꯕꯨꯡꯉꯣ, ꯅꯅꯥꯏꯕꯨ ꯊꯨꯅ ꯂꯧꯁꯤꯟꯕꯤꯔꯣꯕ꯫ ꯀꯔꯤꯒꯤꯅꯣ ꯅꯅꯥꯏꯕꯨ ꯑꯁꯨꯛ ꯀꯨꯏꯅ ꯋꯥꯍꯟꯗꯨꯅ ꯊꯝꯕꯤꯔꯤꯕ ꯑꯁꯤꯕꯣ?" ꯁꯣꯝꯗ ꯏꯕꯦꯂꯩꯁꯨ ꯃꯥꯡꯒꯣꯜꯗ ꯐꯝꯗꯨꯅ ꯀꯟꯅ ꯇꯦꯡꯊꯥꯔꯤ꯫ "ꯍꯥ, ꯏꯕꯨꯡꯉꯣ, ꯅꯅꯥꯏ ꯅꯨꯄꯤꯒꯤ ꯀꯨꯝꯍꯩ ꯑꯁꯤꯕꯨ ꯌꯦꯡꯕ ꯅꯨꯡꯉꯥꯏꯕꯤꯔꯤꯕꯔꯣ? ꯅꯅꯥꯏꯕꯨ ꯂꯧꯁꯤꯟꯕꯤꯔꯣ꯫ ꯅꯪ ꯑꯩꯅ ꯆꯔꯥ ꯅꯥꯝꯃ ꯆꯥꯔꯒ ꯁꯦꯝꯖꯈꯤꯕ ꯏꯆꯥꯁꯤꯡꯁꯦ ꯍꯧꯖꯤꯛꯇꯤ ꯏꯃꯧꯒꯤ ꯂꯣꯏꯅ ꯑꯣꯏꯈ꯭ꯔꯦ꯫" ꯃꯦꯝꯆꯧꯕꯤ, ꯏꯕꯦꯂꯩꯒꯤ ꯃꯃꯧ ꯌꯥꯏꯃꯅꯤ꯫ ꯏꯕꯦꯂꯩꯅ ꯀꯞꯂꯤꯕꯗꯨ ꯇꯥꯔꯗꯨꯅ ꯃꯦꯝꯆꯧꯕꯤ ꯃꯆꯤꯟꯗ ꯃꯨꯔꯨꯝ ꯃꯨꯔꯨꯝ ꯁꯣꯜꯂꯤ꯫ "ꯅꯨꯡꯁꯤꯈꯤꯗ꯭ꯔꯦ ꯇꯧꯔꯤꯁꯦ꯫ ꯊꯕꯛꯇꯤ ꯀꯔꯤꯃꯠꯇ ꯁꯨꯗꯅ ꯐꯝꯃ ꯆꯥꯔ ꯐꯝꯃ ꯆꯥꯔ ꯇꯧꯔꯕꯅꯤꯅ ꯍꯧꯖꯤꯛꯇꯤ BP ꯄꯣꯛꯈꯥꯏꯗꯅ ꯅꯥꯀꯟ ꯅꯥꯝ ꯑꯃ ꯆꯤꯡꯗꯅ ꯂꯩꯔꯦꯗꯅ꯫ ꯆꯤꯡꯗꯅ ꯆꯤꯡꯂꯗꯤ ꯄꯦꯠ ꯄꯦꯠ ꯉꯥꯡꯂꯤꯕ ꯑꯁꯤꯒ ꯆꯤꯡꯂꯝꯂꯗꯤ ꯐꯗꯧꯅꯤ꯫ ꯑꯗꯨꯒꯅꯦ ꯋꯥꯏꯁꯦ ꯍꯦꯛ ꯁꯪꯗꯧꯅꯤ꯫ ꯏꯃꯥꯅ ꯁꯤꯔꯝꯂꯒ ꯏꯃꯧꯁꯤꯡꯁꯤ ꯄꯦꯟꯒꯗꯧꯅꯦ꯫ ꯏꯃꯥꯅ ꯅꯣꯏꯕꯨ ꯐꯍꯟꯅꯤꯡꯗꯨꯅ ꯉꯥꯡꯕꯁꯦ ꯅꯈꯣꯏꯅ ꯐꯠꯇꯅ ꯈꯜꯂꯤꯗꯀꯣ ꯏꯃꯧꯁꯥ꯫ ꯃꯧ ꯑꯃꯅ ꯃꯧ ꯑꯃꯒꯤ ꯇꯧꯐꯝ ꯊꯣꯛꯄ ꯆꯞ ꯆꯥꯕ ꯃꯊꯧꯗꯨ ꯇꯧꯔꯝꯂꯕꯗꯤ ꯉꯥꯡꯈꯤꯗ꯭ꯔꯅꯤ ꯅꯈꯣꯏꯕꯣ?" ꯃꯃꯧ ꯑꯍꯜꯂꯇꯥꯗꯤ ꯆꯥꯛꯈꯨꯝꯗ ꯆꯥꯛ ꯊꯣꯡꯂꯤꯕꯅꯤ꯫ ꯃꯦꯝꯆꯧꯕꯤꯁꯨ ꯆꯪꯂꯛꯇꯨꯅ, "ꯏꯆꯦ, ꯏꯃꯥꯅ ꯉꯁꯥꯏꯗꯒꯤ ꯃꯥꯡꯒꯣꯜ ꯑꯁꯤꯗ ꯋꯥꯔꯤ ꯂꯥꯏꯔꯤꯛ ꯊꯤꯔꯤꯕꯁꯤꯕꯨ ꯏꯆꯦꯅ ꯑꯃꯨꯛꯇ ꯈꯥꯝꯕꯤꯔꯨꯒꯦꯔꯣ?" "ꯏꯅꯥꯎ, ꯑꯗꯨꯝ ꯇꯥꯁꯜꯂꯣ, ꯀꯔꯤꯁꯨ ꯃꯥꯟꯅꯔꯨꯅꯨ꯫ ꯃꯥꯅ ꯉꯥꯡꯅꯤꯡꯕꯈꯩ ꯉꯥꯡꯖꯁꯅꯨ꯫ ꯋꯥꯔꯒꯅꯦ ꯃꯔꯥꯏꯅ ꯇꯣꯛꯆꯈꯤꯅꯤ꯫" ꯇꯟꯖꯥꯁꯤꯗ ꯏꯕꯦꯂꯩꯗꯣ ꯍꯧꯅ ꯑꯃꯨꯛ ꯀꯞꯉꯥꯡ ꯇꯧꯗꯨꯅ, "ꯏꯃꯧ ꯑꯅꯤꯃꯛ ꯆꯞ ꯃꯥꯟꯅꯩ꯫ ꯅꯨꯄꯥ ꯐꯥꯕꯤ ꯉꯥꯛꯇꯅꯦ꯫ ꯃꯈꯣꯏꯒꯤ ꯈꯨꯗꯣꯝꯕꯤꯗꯅꯦ ꯏꯆꯥ ꯅꯨꯄꯥꯁꯤꯡꯁꯦ ꯂꯣꯏꯅ ꯂꯩꯈ꯭ꯔꯕꯅꯤ, ꯂꯩꯈ꯭ꯔꯕ꯫" ꯃꯃꯥꯒꯤ ꯋꯥꯍꯩꯗꯨꯗ ꯃꯦꯝꯆꯧꯕꯤꯗꯤ ꯇꯥꯕ ꯉꯝꯗ꯭ꯔꯗꯨꯅ ꯁꯥꯎꯔꯒ, "ꯑꯣ, ꯍꯧꯖꯤꯛ ꯐꯥꯎꯕ ꯑꯩꯈꯣꯏꯕꯨ ꯄꯥꯟꯅꯕꯁꯦ ꯇꯣꯛꯇ꯭ꯔꯤꯅꯦ ꯇꯧꯔꯤꯁꯦ꯫ ꯁꯨꯕ ꯉꯝꯗ꯭ꯔꯗꯤ ꯏꯆꯥ ꯏꯃꯧꯅ ꯅꯨꯡꯁꯤꯅꯕ ꯇꯧꯒꯦꯗꯤ ꯈꯟꯗꯦ꯫ ꯁꯨꯝ ꯈꯨꯅꯨ ꯃꯈꯣꯡꯗ ꯁꯝ ꯂꯧꯕꯗꯧꯅ ꯃꯤꯅꯨꯈꯥꯡ ꯑꯣꯏꯅ ꯍꯦꯛ ꯇꯧꯔꯗꯅ꯫" "ꯏꯃꯥꯒꯤ ꯑꯆꯧꯕ, ꯏꯃꯥꯒꯤ ꯏꯕꯣꯌꯥꯏꯃ, ꯏꯆꯥꯁꯤꯡ ꯅꯈꯣꯏꯕꯨ ꯀꯔꯤꯃꯠꯇ ꯇꯥꯗꯕ ꯎꯗꯕ꯭ꯔꯕ? ꯅꯈꯣꯏ ꯅꯈꯣꯏꯅ ꯆꯥꯎꯔꯒ ꯏꯃꯥꯕꯨ ꯅꯨꯡꯉꯥꯏꯍꯟꯒꯅꯤ ꯍꯥꯏꯕꯗꯣ ꯃꯁꯤꯔꯅꯦ?" ꯍꯦꯛ ꯇꯧꯔꯒ ꯀꯞꯁꯤꯟꯅꯔꯗꯅ꯫ "ꯑꯩꯈꯣꯏꯗꯤꯅꯦ, ꯁꯨꯗ꯭ꯔꯕꯗꯤ ꯆꯥꯕ ꯀꯩꯁꯦ ꯌꯥꯝꯅ ꯏꯀꯥꯏ꯫ ꯏꯃꯥꯁꯨꯅꯦ, ꯁꯨꯕ ꯏꯉꯝ ꯉꯝꯗꯕꯁꯨ ꯅꯠꯇꯦ꯫ ꯆꯥꯛꯈꯨꯝꯒꯁꯦ ꯈꯔ ꯑꯗꯨꯝ ꯂꯣꯏꯁꯤꯟꯕꯗꯤ ꯌꯥꯏ꯫" "ꯏꯅꯥꯎ, ꯇꯣꯛꯑꯣ ꯌꯥꯔꯦ꯫ ꯏꯃꯥꯒ ꯃꯥꯟꯅꯔꯒ ꯀꯔꯤꯕꯨ ꯀꯥꯟꯅꯒꯦ? ꯑꯍꯜ ꯑꯣꯏꯔꯛꯄꯒꯤ ꯉꯥꯡꯖꯔꯤꯕꯅꯤ꯫ ꯇꯜꯂꯒ ꯃꯔꯥꯏ ꯇꯣꯛꯆꯈꯤꯁꯅꯤ꯫ ꯁꯨꯝ ꯁꯥꯎꯅꯤꯡꯉꯛꯄ꯫ ꯑꯩꯈꯣꯏꯅꯒ ꯌꯥꯝ ꯇꯥꯊꯤꯅ ꯇꯧꯕꯒ ꯃꯥꯟꯗ꯭ꯔꯣ ꯃꯥꯒꯤꯁꯦ?" ꯇꯁꯦꯡꯕꯗꯤ ꯏꯕꯦꯂꯩꯒꯤ ꯃꯃꯧ ꯅꯨꯄꯤ ꯑꯅꯤꯁꯤ ꯐꯠꯇꯕ ꯅꯠꯇꯦ꯫ ꯏꯕꯦꯂꯩꯅ ꯋꯥꯈꯜ ꯊꯦꯟꯕ ꯃꯤꯑꯣꯏ ꯑꯣꯏꯕꯅ ꯃꯃꯧꯁꯤꯡꯗ ꯋꯥꯔꯧꯔꯤꯕꯅꯤ꯫ ꯏꯕꯦꯂꯩꯗꯤ ꯑꯗꯨꯝ ꯀꯞꯉꯥꯡ ꯇꯧꯗꯨꯅ ꯂꯩꯔꯤ꯫ ꯁꯨꯝ ꯇꯥꯔꯝꯕꯗꯒꯤ ꯃꯦꯝꯆꯧꯕꯤꯁꯨ ꯁꯥꯎꯅꯤꯡꯗꯨꯅ, "ꯃꯁꯤꯕꯨ ꯀꯣꯛ ꯁꯤꯈꯤꯒꯦ ꯍꯥꯏꯗꯦ꯫ ꯏꯆꯦ, ꯃꯁꯤꯕꯨ ꯑꯩꯕꯨ ꯍꯨ ꯄꯤꯖꯔꯒ ꯍꯥꯠꯇꯣꯛꯂꯁꯤꯔ ꯈꯪꯗꯦꯃꯦ ꯑꯩꯕꯣ꯫ ꯍꯥꯏ, ꯍꯥꯏꯍꯩꯗꯦꯅꯦ ꯅꯪꯕꯣ꯫" ꯏꯕꯦꯂꯩꯗꯤ ꯃꯥꯡꯒꯣꯟꯗ ꯑꯗꯨꯃꯛ ꯀꯞꯂꯤ꯫ ꯉꯥꯏꯍꯥꯛ ꯂꯩꯕꯒ ꯃꯄꯨꯔꯣꯏꯕ ꯇꯣꯃꯥꯟꯗꯨ ꯍꯜꯂꯛꯇꯨꯅ, "ꯅꯨꯄꯤ ꯅꯪꯅ ꯀꯔꯤꯒꯤꯅꯣ ꯅꯣꯡꯉꯥꯟꯕꯗꯒꯤ ꯑꯗꯨꯝ ꯀꯞꯇꯨꯅ ꯂꯩꯔꯤꯕꯗꯨꯕꯣ? ꯈꯔꯁꯨ ꯅꯨꯡꯉꯥꯏꯊꯣꯛꯁꯤ ꯀꯩꯗꯧꯒꯦ?" "ꯍꯣ, ꯏꯆꯥꯁꯤꯡꯁꯦ ꯏꯃꯧꯁꯤꯡꯁꯤꯒꯤ ꯂꯣꯏꯅ ꯑꯣꯏꯈ꯭ꯔꯦ꯫ ꯃꯃꯥ ꯑꯩꯈꯣꯏꯅ ꯉꯥꯡꯕ ꯋꯥꯐꯥꯎ ꯇꯥꯕꯤꯈꯤꯗ꯭ꯔꯦ꯫" ꯇꯟꯖꯥꯁꯤꯗ ꯃꯆꯥꯅꯨꯄꯥ ꯇꯣꯝꯄꯣꯛ ꯍꯜꯂꯛꯇꯨꯅ, "ꯏꯃꯥ, ꯏꯃꯥ, ꯍꯣ ꯏꯃꯥ, ꯑꯩꯈꯣꯏ ꯏꯃꯥꯒꯤ ꯍꯧꯅꯕꯤꯗꯣ ꯑꯃꯨꯛ ꯇꯧꯔꯕ꯭ꯔꯣ? ꯏꯃꯥ, ꯅꯆꯥ ꯑꯆꯧꯕ ꯑꯩꯁꯦ ꯅꯣꯡꯃꯇꯁꯨ ꯋꯥꯀꯠ ꯌꯥꯎꯗꯕ ꯁꯩꯔꯦꯡ ꯑꯃꯠꯇꯁꯨ ꯏꯒꯦꯕ꯫ ꯁꯩꯔꯦꯡ ꯈꯨꯗꯤꯡꯃꯛ ꯋꯥꯀꯠꯀꯤ ꯋꯥꯀꯠ ꯉꯥꯛꯇ ꯉꯥꯏꯈ꯭ꯔꯦꯕ꯫" "ꯍꯥꯏ ꯏꯃꯥꯒꯤ ꯇꯣꯝꯄꯣꯛ, ꯏꯌꯨ ꯏꯌꯨ, ꯏꯃꯥꯒꯤ ꯋꯥꯀꯠ ꯄꯨꯝꯕꯁꯤ ꯏꯌꯨ꯫ ꯅꯈꯣꯏꯕꯨ ꯃꯤ ꯑꯃꯃꯝ ꯑꯣꯏꯅꯕ ꯍꯣꯠꯅꯔꯛꯄꯗ ꯀꯦꯝꯂꯕ ꯁꯔꯨ ꯁꯔꯥꯡ ꯑꯁꯤꯃꯁꯨ ꯍꯥꯞꯆꯤꯜꯂꯨ꯫ ꯑꯗꯨꯒꯅꯦ, ꯏꯕ ꯂꯣꯏꯕꯒ ꯏꯃꯧꯁꯤꯡꯒꯤ ꯑꯣꯏꯈ꯭ꯔꯕ ꯅꯅꯥꯎꯁꯤꯡꯗ ꯇꯥꯍꯜꯂꯨꯀꯣ꯫" "ꯏꯃꯥꯒꯤ ꯂꯩꯐꯝ ꯊꯣꯛꯄꯗꯣ ꯄꯪꯂꯩ ꯃꯔꯩꯌꯨ ꯀꯩꯗꯧꯒꯦꯕ ꯏꯃꯥ? ꯁꯨꯝ ꯏꯃꯥꯅ ꯇꯧꯍꯟꯅꯤꯡꯕꯗꯣ ꯇꯧ ꯍꯥꯏꯗꯤ ꯀꯅꯥꯅ ꯌꯥꯗꯣꯏꯕ? ꯅꯆꯥ ꯅꯃꯧꯁꯤꯡꯁꯦ ꯒ꯭ꯌꯥꯟ ꯂꯣꯏꯅ ꯇꯥꯅꯔꯕ ꯉꯥꯛꯇꯅꯤ ꯏꯃꯥ꯫ ꯁꯨꯝ ꯈꯣꯡꯊꯥꯡ ꯈꯨꯗꯤꯡꯒꯤ ꯌꯦꯡꯁꯤꯟꯗꯨꯅ ꯂꯩꯔꯕꯗꯤ ꯌꯥꯔꯣꯏꯗ ꯏꯃꯥ꯫ ꯑꯩꯈꯣꯏ ꯈꯔ ꯈꯔ ꯄꯦꯟꯊꯣꯛꯅ ꯍꯤꯡꯁꯤꯕ ꯏꯃꯥ꯫" "ꯐꯔꯦ ꯐꯔꯦ, ꯅꯈꯣꯏꯅ ꯂꯣꯏꯅ ꯆꯨꯝꯕ ꯉꯥꯛꯇꯅꯤ꯫ ꯅꯪꯒꯤ ꯅꯪꯒꯤ ꯅꯨꯄꯤꯅ ꯍꯥꯏꯕꯅ ꯍꯦꯟꯅ ꯂꯨꯝꯃꯤ ꯍꯥꯏꯅ ꯈꯜꯂꯕ ꯅꯠꯇ꯭ꯔꯣ?" "ꯑꯃꯨꯛꯇ ꯉꯥꯏꯈꯣ ꯏꯃꯥ, ꯋꯥꯔꯤꯁꯦ ꯃꯈꯥ ꯇꯥꯅ ꯑꯃꯨꯛꯇ ꯁꯥꯈꯤꯁꯤ꯫" "ꯀꯧꯕꯤꯔꯛꯀꯅꯨ ꯏꯃꯥꯒ ꯑꯃꯠꯇ ꯀꯧꯕꯤꯔꯛꯀꯅꯨ꯫ ꯑꯩꯗꯤ ꯐꯠꯇꯕꯤꯅꯦ, ꯐꯠꯇꯕꯤ꯫ ꯑꯩꯒꯤ ꯏꯆꯥ ꯂꯩꯔꯝꯃꯤ, ꯑꯗꯨꯕꯨ ꯍꯧꯖꯤꯛꯇꯤꯅꯦ ꯏꯃꯧꯒꯤ ꯂꯣꯏꯅ ꯑꯣꯏꯈ꯭ꯔꯦ꯫" "ꯐꯔꯦꯅꯦ ꯏꯃꯥ, ꯏꯃꯥꯅ ꯑꯗꯨꯛ ꯋꯥꯔꯧꯅ ꯀꯞꯂꯝꯂꯤꯕꯗꯨꯕꯨ ꯀꯔꯤꯒꯤꯅꯣ? ꯅꯆꯥꯗ ꯁꯦꯡꯅ ꯑꯃꯨꯛꯇ ꯍꯥꯏꯕꯤꯌꯨꯕ꯫" "ꯂꯩꯔꯤꯕ ꯏꯃꯧ ꯑꯅꯤꯁꯤꯅ ꯑꯩꯒꯤ ꯀꯥ ꯑꯁꯤꯕꯨ ꯅꯣꯡꯃꯇ ꯋꯥꯏ ꯁꯤꯠ ꯁꯦꯡꯕ ꯎꯔꯕ꯭ꯔꯣ ꯅꯪꯕꯣ? ꯍꯥ? ꯑꯩ ꯏꯁꯥꯅ ꯇꯧꯖꯕ ꯉꯥꯛꯇꯅꯤꯅꯦ꯫" "ꯍꯣꯏꯅꯦ ꯏꯃꯥ, ꯏꯃꯥꯅ ꯇꯧꯕ ꯉꯝꯗꯅ ꯇꯧꯔꯦ, ꯐꯔꯦ, ꯑꯗꯨ ꯀꯩꯗꯧꯔꯒꯦꯕ? ꯂꯩꯃꯤꯟꯅꯔꯕꯅꯤꯅ ꯑꯔꯩ ꯂꯩꯇ ꯑꯉꯝ ꯑꯉꯝꯕ ꯃꯇꯦꯡ ꯇꯧꯅꯕ ꯇꯥꯕꯅꯤꯅꯦ ꯏꯃꯥ꯫" "ꯅꯈꯣꯏ ꯅꯈꯣꯏꯕꯨ ꯏꯃꯥꯒ ꯅꯄꯥꯒꯅ ꯃꯤ ꯑꯃꯃꯝ ꯑꯣꯏꯅꯕ ꯍꯣꯠꯅꯔꯛꯄꯗ ꯑꯣꯟꯊꯣꯛꯅ ꯋꯥꯅ ꯋꯥꯅ ꯁꯦꯝꯂꯛꯈ꯭ꯔꯦꯗꯀꯣ꯫ ꯅꯅꯥꯎꯁꯤꯡꯁꯨ ꯊꯕꯛ ꯃꯆꯥ ꯑꯃꯃꯝ ꯇꯧꯍꯜꯂꯦ꯫ ꯑꯗꯨꯕꯨ ꯉꯁꯤꯅ ꯑꯩꯒꯤ ꯑꯣꯏꯌꯨ ꯍꯥꯏꯗꯨꯅ ꯂꯨꯄꯥ 1 ꯐꯥꯎꯕ ꯄꯤꯕ꯭ꯔꯣ? ꯍꯥ? ꯑꯩ ꯌꯥꯝ ꯄꯦꯟꯗꯦ꯫ ꯑꯩ ꯌꯥꯝ ꯄꯦꯟꯗꯦꯀꯣ, ꯑꯆꯧꯕ꯫ ꯍꯣꯏꯕ ꯏꯃꯥ, ꯅꯪꯁꯤꯗꯤ ꯑꯣꯟꯊꯣꯛꯅ ꯁꯥꯡꯊꯅ ꯉꯥꯡꯈ꯭ꯔꯦ, ꯑꯋꯣꯏꯕ ꯏꯃꯥ꯫ ꯃꯥꯏ ꯃꯥꯏ ꯅꯨꯄꯥꯅ ꯂꯩꯔꯛꯄ ꯉꯥꯗꯣ ꯊꯣꯡ ꯊꯣꯡꯗꯅ ꯃꯥꯏ ꯃꯥꯏ ꯀꯥꯗ ꯇꯥꯎ ꯇꯥꯎꯗꯅ ꯆꯥꯔꯦ꯫ ꯑꯗꯨꯒ ꯑꯩꯈꯣꯏꯒꯤꯅ ꯃꯍꯤ ꯖꯣꯔꯣꯡ ꯖꯔꯥꯡ, ꯖꯣꯔꯣꯡ ꯖꯔꯥꯡ꯫ ꯃꯗꯨ ꯅꯃꯤꯠꯇꯨ ꯎꯔꯤꯕ ꯅꯠꯇ꯭ꯔꯃꯤ ꯅꯪꯕꯣ? ꯑꯗꯨꯒ ꯅꯨꯃꯤꯠꯅ ꯅꯣꯡꯌꯥꯏ ꯌꯧꯔꯒ ꯄꯨꯊꯣꯔꯛꯄ ꯆꯥ, ꯑꯗꯨꯁꯨ ꯏꯃꯥ ꯁꯦ ꯍꯥꯏꯅ ꯄꯤꯕ ꯅꯠꯇꯦ꯫ ꯂꯩꯕꯥꯛꯇ ꯒꯤꯠ ꯊꯝꯃꯝꯃꯒ, ꯑꯗꯨꯒꯅꯦ, ꯍꯣꯕꯦ ꯍꯣꯕꯦ ꯃꯥꯏ ꯃꯥꯏ ꯀꯥꯗ ꯆꯪꯈꯤꯕ꯫ ꯋꯥꯈꯟꯗꯨ ꯌꯥꯔꯣꯏꯗ ꯏꯃꯥ꯫ ꯄꯥꯕ, ꯏꯃꯥꯁꯦ ꯄꯥꯕꯅꯁꯨ ꯈꯔ ꯊꯦꯝꯖꯤꯟꯕꯤꯌꯨ꯫ ꯏꯃꯥꯒꯤ ꯋꯥꯈꯜꯁꯦ ꯌꯥꯝꯅ ꯍꯦꯟꯖꯤꯟꯅ ꯈꯟꯖꯤꯟꯈ꯭ꯔꯦ꯫ ꯌꯥꯔꯔꯣꯏ, ꯌꯥꯔꯔꯣꯏ, ꯐꯔꯔꯣꯏꯌꯦ꯫ ꯅꯈꯣꯏꯕꯨ ꯄꯣꯛꯏꯕ ꯅꯃꯥ ꯑꯩꯁꯦ ꯑꯄꯪꯕꯤ ꯇꯥꯔꯕꯅꯦ, ꯑꯄꯪꯕꯤ꯫ ꯏꯃꯥ, ꯅꯆꯥꯅ ꯍꯥꯏꯖꯔꯤꯕꯁꯦ ꯑꯃꯨꯛꯇ ꯇꯥꯕꯤꯌꯨꯕ꯫ ꯑꯩꯈꯣꯏ ꯑꯃꯒ ꯑꯃꯒ ꯐꯅ ꯐꯅꯕ ꯈꯟꯅꯕ ꯇꯝꯁꯤꯕ꯫ ꯑꯃꯅ ꯑꯃꯒꯤ ꯑꯁꯣꯏꯕ ꯌꯦꯡ ꯂꯩꯔꯗꯤ ꯁꯨꯝ ꯏꯃꯨꯡꯁꯦ ꯁꯥꯟꯇꯤ ꯐꯪꯂꯔꯣꯏ꯫ ꯇꯣꯃꯥꯁꯨ ꯉꯁꯥꯏꯗꯒꯤ ꯃꯃꯥꯒ ꯃꯆꯥꯒ ꯁꯥꯟꯅꯔꯤꯕ ꯋꯥꯔꯤꯗꯨ ꯇꯥꯗꯨꯅ ꯂꯩꯔꯤꯕꯅꯤ꯫ ꯇꯣꯃꯥꯅ, "ꯏꯕꯦꯂꯩ, ꯅꯪꯕꯨ ꯀꯥ ꯍꯦꯟꯅꯁꯨ ꯈꯟꯖꯤꯜꯂꯅꯨꯅꯦ꯫ ꯏꯃꯧꯁꯤꯡꯁꯤ ꯃꯤꯒꯤ ꯃꯧꯗꯧꯅ ꯇꯧꯕꯁꯨ ꯅꯠꯇꯦ꯫ ꯈꯔꯁꯨ ꯋꯥꯈꯜ ꯐꯅ ꯈꯟꯗꯣꯛꯄ ꯇꯝꯁꯤ꯫" "ꯑꯣ, ꯑꯗꯨꯗꯤ ꯂꯥꯜꯂꯤꯕꯁꯦ ꯑꯩꯅ ꯇꯥꯔꯦ? ꯑꯩꯅ ꯂꯥꯟꯕ ꯇꯥꯔꯕ꯭ꯔꯕ?" "ꯌꯥꯔꯦ, ꯌꯥꯔꯦ ꯅꯨꯄꯤ, ꯅꯪꯁꯨ ꯌꯥꯔꯦ꯫ ꯀꯅꯥꯁꯨ ꯅꯠꯇꯦ, ꯑꯩꯈꯣꯏ ꯃꯁꯦꯟꯅꯤ꯫ ꯈꯔꯁꯨ ꯐꯅ ꯈꯟꯗꯣꯛꯑꯁꯤ꯫" ꯑꯁꯨꯝ ꯇꯧꯅ ꯃꯇꯝꯁꯨ ꯑꯗꯨꯃꯛ ꯍꯧꯈꯤ꯫ ꯅꯣꯡꯃ ꯅꯨꯃꯤꯠ ꯑꯃꯗꯅꯤ ꯅꯥꯂꯤꯅꯤꯗꯨ ꯃꯄꯥꯝꯗ ꯂꯥꯛꯏ꯫ "ꯏꯃꯥ, ꯑꯩꯁꯤꯕꯨ ꯌꯨꯝꯁꯤꯒꯤ ꯅꯤꯉꯣꯜ ꯅꯠꯇꯕ꯭ꯔꯣ? ꯑꯩꯕꯨ ꯌꯨꯝꯗ ꯂꯥꯛꯄ ꯌꯥꯗꯕ꯭ꯔꯥ ꯍꯥꯏꯕ? ꯑꯩꯅ ꯌꯨꯝꯗ ꯂꯥꯛꯄ ꯈꯨꯗꯤꯡꯒꯤ ꯇꯥꯃꯣ ꯌꯥꯏꯅ ꯉꯥꯡꯍꯧꯔꯤꯕꯁꯤ ꯀꯔꯤꯒꯤꯅꯣ ꯍꯥꯏꯕ? ꯑꯩꯅꯦ, ꯉꯁꯤꯗꯒꯤ ꯌꯨꯝꯁꯤꯗ ꯁꯨꯡꯂꯥꯛ ꯂꯥꯛꯑꯔꯣꯏ ꯑꯩ꯫ ꯇꯧꯅꯤꯌꯦ, ꯇꯧꯅꯤꯌꯦꯕ꯫ ꯃꯃꯥ ꯃꯄꯥ ꯃꯆꯦ ꯃꯆꯟꯁꯤꯡꯗꯒꯤ ꯃꯥꯒꯤ ꯃꯥꯒꯤ ꯅꯨꯄꯤꯅ ꯍꯦꯟꯅ ꯂꯨꯝꯅ ꯂꯧꯅꯈ꯭ꯔꯕꯅꯤꯅ꯫ ꯇꯥꯆꯧ, ꯇꯥꯆꯧ, ꯌꯨꯝ ꯑꯁꯤꯕꯨ ꯅꯤꯉꯣꯜꯂꯩꯒꯤ ꯁꯔꯨꯛ ꯌꯥꯎꯗꯕ꯭ꯔꯕ? ꯑꯩꯅ ꯂꯥꯛꯄ ꯈꯨꯗꯤꯡ ꯏꯅꯝꯃꯅ ꯐꯦꯠ ꯐꯦꯠ ꯂꯩꯊꯣꯛꯏ꯫ ꯇꯥꯃꯣ ꯌꯥꯏꯅ ꯅꯪꯅ ꯂꯥꯛꯏꯗꯣ ꯇꯣꯏꯅ ꯇꯣꯏꯅ ꯂꯥꯛꯀꯅꯨ ꯍꯥꯏ꯫ ꯇꯥꯆꯧ, ꯑꯩ ꯉꯁꯤ ꯌꯥꯝ ꯄꯦꯟꯗꯦ, ꯑꯩ ꯌꯥꯝ ꯄꯦꯟꯗꯦ ꯍꯥꯏꯁꯤꯅꯤ꯫" "ꯉꯥꯏꯈꯣ, ꯉꯥꯏꯈꯣ, ꯇꯥꯆꯧ ꯋꯥ ꯍꯪꯒꯦ꯫ ꯅꯪꯕꯨ ꯆꯨꯝꯅ ꯁꯨꯝ ꯂꯥꯛꯄ꯭ꯔꯣ?" "ꯅꯁꯦꯟ ꯅꯨꯄꯥꯁꯨ ꯊꯕꯛ ꯃꯐꯝꯗ ꯂꯩꯈꯤ꯫ ꯅꯣꯡ ꯅꯤꯅꯤꯗꯪꯗꯤ ꯌꯨꯝꯗ ꯄꯣꯊꯥꯔꯨꯒꯦꯅ ꯂꯥꯛꯄꯅꯤ꯫" ꯃꯆꯥꯅꯨꯄꯤꯒꯤ ꯋꯥꯗꯨꯗ ꯏꯕꯦꯜꯂꯩꯁꯨ ꯃꯈꯥ ꯇꯥꯔꯛꯏ, "ꯏꯆꯥꯁꯦ ꯌꯨꯝꯒꯤ ꯀꯨꯞꯅꯣꯝ ꯅꯣꯝꯕꯗꯅꯦ ꯃꯀꯨ ꯃꯅꯦꯝꯒꯤ ꯁꯥꯔꯩꯅꯦ꯫ ꯌꯥꯝꯅ ꯋꯥꯔꯝꯂꯅꯤ ꯏꯆꯥꯁꯦ꯫" "ꯐꯔꯦꯅꯦ, ꯁꯤꯗ ꯂꯩꯔꯦꯅ ꯈꯜꯂꯣꯅꯦ꯫ ꯃꯥꯃꯒ ꯏꯅꯦꯒꯅ ꯀꯝꯗꯧꯕ? ꯁꯣꯜꯂꯕ ꯃꯈꯣꯏ ꯑꯅꯤꯒꯤꯅ ꯀꯅꯥꯅ ꯁꯦꯕꯥ ꯇꯧꯕꯤꯒꯗꯧꯔꯤꯕ?" "ꯄꯥꯕꯨꯡꯒ ꯏꯃꯥꯒꯕꯨꯗꯤ ꯇꯣꯉꯥꯟꯅ ꯂꯩꯈ꯭ꯔꯦ꯫" "ꯑꯣ, ꯑꯍꯜ ꯑꯅꯤꯗꯨ ꯁꯦꯕꯥ ꯇꯧꯕꯗ ꯏꯆꯟꯗꯤ ꯌꯥꯝꯅ ꯋꯥꯔꯦ ꯁꯤꯅꯤꯅꯦ꯫ ꯑꯍꯜ ꯑꯣꯏꯔꯕ ꯃꯈꯣꯏꯕꯨ ꯅꯨꯡꯁꯤꯅ ꯂꯣꯏꯅꯕꯤꯗꯕꯤꯗ꯫ ꯅꯠꯇꯦ, ꯅꯈꯣꯏꯅ ꯇꯧꯔꯤꯕꯁꯤꯕꯨ ꯀꯔꯤꯅꯣ? ꯑꯉꯥꯡ ꯅꯪ ꯋꯥꯔꯛꯇꯕꯤ ꯇꯥꯗꯧꯔꯦ꯫ ꯅꯪ ꯍꯧꯖꯤꯛ ꯏꯕꯨꯡꯅ ꯊꯤꯟꯕꯤꯔꯛꯀꯦ꯫ ꯑꯗꯨꯛ ꯃꯤꯅꯨꯡꯁꯤ ꯈꯪꯗꯕ꯫" "ꯀꯩꯅꯣ ꯇꯥꯆꯧ? ꯏꯃꯥꯒꯤ ꯑꯆꯧꯕ, ꯀꯩꯅꯣ ꯅꯪꯅ ꯉꯁꯤ ꯇꯧꯔꯤꯕꯁꯤꯕꯣ?" "ꯏꯃꯥ, ꯏꯃꯥꯁꯨ ꯑꯃꯨꯛꯇ ꯉꯥꯏꯕꯤꯈꯣ꯫ ꯃꯁꯤꯒꯤ ꯑꯉꯥꯡꯁꯦ ꯋꯥꯔꯛꯇꯕ ꯃꯄꯥꯟ ꯊꯣꯛꯏ꯫ ꯃꯤꯅ ꯑꯩꯈꯣꯏꯕꯨ ꯀꯔꯤꯅꯤ ꯍꯥꯏꯔꯝꯒꯅꯤ? ꯍꯥꯏ, ꯆꯠꯂꯣ ꯍꯧꯖꯤꯛꯃꯛ꯫ ꯑꯩꯒꯤ ꯃꯥꯡ ꯊꯥꯎꯅꯦ꯫" ꯑꯁꯨꯝ ꯇꯧꯅ ꯇꯣꯝꯄꯣꯛꯅ ꯅꯥꯂꯤꯅꯤꯕꯨ ꯃꯌꯨꯝꯗ ꯊꯤꯟꯕꯤꯈꯤ꯫ ꯅꯣꯡꯃꯒꯤ ꯅꯨꯃꯤꯠꯇꯅꯤ꯫ ꯏꯕꯦꯜꯂꯩ ꯏꯃꯨꯡ ꯃꯅꯨꯡ ꯄꯨꯟꯅ ꯐꯝꯃꯤꯟꯅꯗꯨꯅ ꯋꯥꯔꯤ ꯁꯥꯔꯤ꯫ ꯇꯣꯝꯄꯣꯛꯅ, "ꯀꯩꯗꯧꯕꯒꯤꯅꯣ ꯅꯈꯣꯏꯅ ꯑꯁꯨꯛ ꯌꯥꯝꯅ ꯋꯥ ꯉꯥꯡꯅꯔꯤꯁꯤꯅ? ꯉꯔꯥꯡ ꯑꯩꯅ ꯏꯕꯣꯌꯥꯏꯃ ꯅꯈꯣꯏ ꯑꯅꯤꯗ ꯀꯔꯤ ꯍꯥꯏꯈꯤ? ꯍꯥꯏ ꯏꯕꯣꯌꯥꯏꯃ, ꯊꯣꯛꯂꯛꯑꯣ ꯑꯝꯇ꯫" ꯑꯁꯨꯝꯅ ꯃꯈꯣꯏ ꯄꯨꯟꯅ ꯐꯝꯃꯤꯟꯅꯗꯨꯅ ꯋꯥꯔꯤ ꯇꯧꯔꯤ꯫ ꯇꯣꯝꯄꯣꯛꯅ, "ꯏꯃꯥ, ꯄꯥꯕ, ꯑꯩꯈꯣꯏꯒꯤ ꯏꯃꯨꯡꯁꯦ ꯅꯣꯡꯃꯇ ꯏꯪꯅ ꯆꯤꯛꯅ ꯂꯩꯇ꯭ꯔꯦ꯫ ꯉꯁꯤꯗꯤ ꯅꯆꯥ ꯋꯥ ꯈꯔ ꯍꯥꯏꯖꯒꯦ꯫ ꯏꯃꯥ, ꯏꯃꯥꯁꯨ ꯃꯨꯟꯅ ꯇꯥꯕꯤꯌꯨ꯫ ꯑꯗꯨꯒ ꯃꯧ ꯅꯈꯣꯏꯁꯨ ꯅꯤꯡꯊꯤꯅ ꯇꯥꯎ꯫ ꯏꯃꯥ, ꯑꯩꯈꯣꯏ ꯃꯤꯑꯣꯏꯕꯁꯦ ꯈꯨꯕꯥꯛ ꯈꯨꯅꯝꯅꯤ꯫ ꯑꯃꯅ ꯑꯃꯗ ꯂꯥꯟꯅ ꯎꯅꯕꯁꯤ ꯇꯣꯛꯂꯁꯤ꯫ ꯑꯃꯒꯤ ꯑꯁꯣꯏꯕ ꯑꯃꯅ ꯁꯨꯝ ꯌꯦꯡꯁꯤꯟꯅꯗꯨꯅ ꯂꯩꯔꯕꯗꯤ ꯀꯔꯝꯅ ꯏꯪꯅ ꯆꯤꯛꯅ ꯂꯩꯃꯤꯟꯅꯕ ꯌꯥꯒꯅꯤ? ꯑꯗꯨꯒ ꯃꯧ ꯅꯈꯣꯏꯁꯨ ꯏꯃꯥꯅ ꯉꯥꯡꯕꯗ ꯋꯥꯔꯧ ꯄꯨꯔꯧꯕ ꯇꯧꯒꯅꯨ꯫ ꯑꯗꯨꯒ ꯏꯃꯥꯁꯨ ꯅꯃꯧꯁꯤꯡꯕꯨ ꯑꯄꯣꯛꯄꯤ ꯅꯆꯥꯒꯨꯝꯅ ꯈꯟꯕꯤꯌꯨ꯫ ꯃꯈꯣꯏꯁꯨ ꯁꯥꯒꯩ ꯑꯃꯒꯤ ꯅꯤꯉꯣꯜ ꯉꯥꯛꯇꯅꯤ꯫ ꯏꯃꯥꯅ ꯏꯆꯟ ꯅꯥꯂꯤꯅꯤꯕꯨ ꯌꯨꯝꯗ ꯇꯣꯏꯅ ꯂꯥꯛꯍꯟꯅꯤꯡꯕꯒꯨꯝ, ꯃꯈꯣꯏꯁꯨ ꯃꯈꯣꯏꯒꯤ ꯃꯃꯥ ꯃꯄꯥꯅ ꯂꯥꯛꯍꯟꯅꯤꯡꯉꯤꯕꯅꯤ꯫ ꯏꯆꯥꯅ ꯂꯥꯛꯄꯅ ꯍꯔꯥꯎꯒꯦ, ꯑꯗꯨꯒ ꯃꯈꯣꯏꯅ ꯆꯠꯄꯗꯅ ꯁꯥꯎꯒꯦ꯫ ꯃꯗꯨꯗꯤ ꯌꯥꯔꯣꯏ ꯏꯃꯥ꯫ ꯃꯈꯣꯏ ꯈꯨꯗꯤꯡꯃꯛ ꯆꯞ ꯃꯥꯟꯅꯅ ꯏꯃꯥꯅ ꯌꯦꯡꯕꯤꯌꯨ꯫ ꯃꯇꯝꯗꯨꯗ ꯏꯃꯥꯗ ꯄꯦꯟꯗꯕ ꯂꯩꯔꯤꯕꯁꯤꯡꯗꯣ ꯂꯣꯏꯅ ꯃꯥꯡꯈ꯭ꯔꯗꯧꯅꯤ꯫ ꯑꯗꯨꯒ ꯃꯧ ꯅꯈꯣꯏꯁꯨꯅꯤ꯫ ꯏꯃꯥꯕꯨ ꯅꯈꯣꯏꯅ ꯊꯤꯅ ꯇꯧꯋꯦ ꯍꯥꯏꯕꯗꯤ ꯅꯠꯇꯦ ꯅꯈꯣꯏꯅ ꯇꯧꯔꯤꯕꯗꯣ꯫ ꯑꯗꯨꯒ ꯆꯞ ꯃꯥꯟꯅꯅ ꯅꯈꯣꯏꯒꯤ ꯅꯅꯝꯃꯁꯤꯡꯅ ꯅꯈꯣꯏꯒꯤ ꯏꯃꯥꯗ ꯇꯧꯔꯝꯂꯕꯗꯤ ꯅꯈꯣꯏꯁꯨ ꯅꯨꯡꯉꯥꯏꯔꯣꯏ꯫ ꯑꯗꯨꯅ ꯉꯁꯤꯗꯒꯤꯗꯤ ꯑꯩꯈꯣꯏ ꯑꯃꯅ ꯑꯃꯕꯨ ꯋꯥꯔꯧꯅꯕ ꯇꯧꯅꯔꯒꯨꯝꯁꯤꯀꯣ꯫" ꯑꯁꯨꯝꯅ ꯇꯣꯝꯄꯣꯛꯅ ꯍꯥꯏꯔꯛꯄ ꯑꯗꯨꯗꯒꯤꯗꯤ ꯃꯃꯥ ꯑꯗꯨꯁꯨ ꯋꯥꯈꯜ ꯇꯥꯔꯛꯂꯦ꯫ ꯑꯗꯨꯒ ꯃꯧꯁꯤꯡ ꯑꯗꯨꯁꯨ ꯃꯃꯥꯗ ꯂꯥꯟꯈ꯭ꯔꯦ ꯍꯥꯏꯗꯨꯅ ꯈꯨꯔꯨꯝꯖꯔꯦ꯫ ꯑꯁꯨꯝ ꯇꯧꯅ ꯃꯈꯣꯏꯒꯤ ꯏꯃꯨꯡꯗꯣ ꯏꯪꯅ ꯆꯤꯛꯅ ꯂꯩꯃꯤꯟꯅꯔꯦ꯫ ꯅꯣꯡꯃꯒꯤ ꯅꯨꯃꯤꯠꯇꯅꯤ꯫ ꯇꯣꯝꯄꯣꯛꯇꯨ ꯅꯥꯂꯤꯅꯤꯒꯤ ꯌꯨꯝꯗ ꯂꯥꯛꯇꯨꯅ ꯃꯥꯃ ꯒꯣꯄꯥꯜꯒ ꯋꯥꯔꯤ ꯁꯥꯟꯅꯔꯤ꯫ "ꯃꯥꯃ, ꯉꯁꯤ ꯅꯃꯥꯛꯅ ꯂꯥꯛꯆꯔꯤꯕꯁꯦ ꯋꯥꯐꯝ ꯈꯔ ꯍꯥꯏꯖꯒꯦ ꯍꯥꯏꯗꯨꯅ ꯂꯥꯛꯆꯔꯤꯕꯅꯤ꯫" "ꯍꯥꯏꯌꯨ, ꯍꯥꯏꯌꯨ, ꯇꯥꯁꯤ꯫ ꯏꯃꯥꯛꯅ ꯍꯥꯏꯅꯤꯡꯕꯗꯣ ꯍꯦꯛꯇ ꯍꯥꯏꯌꯨ꯫" "ꯅꯥꯂꯤꯅꯤ, ꯅꯪꯁꯨ ꯊꯣꯛꯂꯛꯑꯣ, ꯁꯤꯗ ꯐꯝꯃꯨ ꯂꯥꯎ꯫ ꯏꯅꯦ ꯑꯗꯨꯒ ꯂꯩꯔꯝꯂꯕꯗꯤ ꯍꯦꯟꯅ ꯅꯨꯡꯉꯥꯏꯖꯒꯗꯕꯅꯤ꯫" "ꯃꯥꯃ, ꯇꯥꯏꯕꯪ ꯃꯤꯑꯣꯏꯕ ꯑꯩꯈꯣꯏꯁꯤ ꯂꯣꯏꯅ ꯁꯤꯒꯗꯕ ꯉꯥꯛꯇꯅꯤ꯫ ꯃꯇꯝ ꯈꯔꯒꯤꯗꯃꯛ ꯇꯥꯏꯕꯪ ꯂꯤꯂꯥ ꯁꯥꯟꯅꯕ ꯂꯥꯛꯄꯅꯤ, ꯅꯠꯇ꯭ꯔꯅꯦ ꯃꯥꯃ?" "ꯑꯗꯨꯒ ꯅꯥꯂꯤꯅꯤ, ꯏꯕꯨꯡꯅ ꯍꯥꯏꯒꯗꯧꯔꯤꯕꯁꯦ ꯅꯪ ꯂꯥꯟꯅꯗꯤ ꯂꯧꯒꯅꯨ꯫ ꯅꯪꯅ ꯅꯄꯨꯔꯣꯏꯕꯒꯤ ꯌꯨꯝꯗ ꯅꯤꯉꯣꯜꯁꯤꯡ ꯃꯥꯃꯒꯤ ꯁꯦꯕꯥ ꯇꯧꯕ ꯂꯥꯛꯄꯗ ꯅꯪꯅ ꯂꯥꯛꯍꯟꯅꯤꯡꯗꯦ, ꯄꯤꯖꯅꯤꯡꯗꯦ, ꯁꯥꯎꯅꯤꯡꯉꯤ꯫ ꯃꯗꯣ ꯅꯪꯅ ꯑꯃꯨꯛ ꯅꯄꯥꯝꯗ ꯂꯥꯛꯄꯗ ꯅꯅꯝꯃꯁꯤꯡꯅ ꯂꯩꯊꯣꯛꯇꯨꯅ ꯂꯩ, ꯈꯨ ꯈꯨ ꯀꯥꯝꯃꯤ꯫ ꯅꯪꯅ ꯃꯥꯃꯕꯨ ꯁꯦꯕꯥ ꯇꯧꯕꯤꯗꯦ, ꯃꯥꯃꯒꯤ ꯀꯥ ꯐꯥꯎꯕ ꯋꯥꯏ ꯇꯩꯅꯤꯡꯗꯦ, ꯄꯤꯖꯅꯤꯡꯗꯦ, ꯂꯩꯍꯟꯅꯤꯡꯗꯦ꯫ ꯃꯗꯨꯒ ꯆꯞ ꯃꯥꯟꯅꯅ ꯏꯃꯥꯁꯨ ꯅꯅꯝꯃꯁꯤꯡꯅ ꯁꯦꯕꯥ ꯇꯧꯅꯤꯡꯗꯦ, ꯅꯨꯡꯁꯤꯗꯦ꯫ ꯅꯪꯅ ꯁꯤꯈ꯭ꯔꯗꯤ ꯋꯥꯏ ꯁꯪꯒꯅꯤ ꯈꯜꯂꯤꯕ ꯃꯥꯃꯒꯨꯝꯅ ꯏꯃꯥꯁꯨ ꯅꯅꯝꯃꯁꯤꯡꯅ ꯁꯤꯈ꯭ꯔꯗꯤ ꯐꯅꯤ ꯈꯜꯂꯤ꯫ ꯅꯪ ꯁꯥꯎꯅꯤꯡꯕ꯭ꯔꯥ?" "ꯇꯥꯆꯧ꯫" "ꯅꯤꯉꯣꯜ ꯍꯥꯏꯕꯁꯤꯗꯤ ꯌꯨꯝꯅꯥꯛ ꯁꯥꯒꯩ ꯍꯣꯡꯅꯒꯗꯕ ꯉꯥꯛꯇꯅꯤ꯫ ꯃꯤꯒꯤ ꯃꯃꯥ ꯃꯄꯥꯕꯨ ꯅꯨꯡꯁꯤꯕ ꯇꯥꯔꯕꯗꯤ ꯑꯩꯈꯣꯏꯒꯤ ꯏꯃꯥ ꯏꯄꯥꯕꯨꯁꯨ ꯅꯨꯡꯁꯤꯕ ꯉꯝꯒꯅꯤ꯫ ꯅꯪꯅ ꯑꯗ ꯃꯥꯃꯒ ꯏꯅꯦꯒ ꯊꯤꯅ ꯇꯧꯏ, ꯁꯣꯝꯗꯅ ꯏꯃꯥꯕꯨꯁꯨ ꯃꯌꯥꯝ ꯊꯤꯅ ꯇꯧꯏ꯫ ꯁꯤꯅꯤ ꯉꯁꯤꯒꯤ ꯁꯃꯥꯖ ꯑꯁꯤꯗ ꯆꯠꯅꯔꯤꯕꯁꯦ, ꯅꯠꯇ꯭ꯔꯥ?" "ꯇꯥꯆꯧ, ꯅꯆꯟ ꯃꯇꯝ ꯈꯔ ꯃꯪꯂꯥꯛꯅꯔꯨꯔꯦ꯫" "ꯑꯩꯁꯦ ꯃꯀꯨꯕꯣꯛ ꯑꯣꯏꯕꯗ ꯃꯇꯤꯛ ꯆꯥꯗꯕ ꯃꯤꯁꯛ ꯍꯥꯏꯕꯗꯣ ꯑꯣꯏꯔꯕꯅꯤꯅꯦꯍꯦ ꯇꯣꯝꯄꯣꯛ꯫ ꯌꯦꯡꯉꯣ, ꯑꯩꯅ ꯐꯔꯒꯗꯕꯨ ꯏꯃꯧꯁꯤꯡ ꯑꯁꯤꯅ ꯀꯔꯤꯒꯤ ꯐꯔꯣꯏꯗꯧꯔꯤꯕꯅꯣ? ꯀꯩꯗꯧꯔꯨꯅꯤ? ꯃꯇꯦꯛ ꯈꯔꯗꯪ ꯍꯤꯡꯃꯤꯟꯅꯕ ꯑꯁꯤꯗ ꯑꯩꯈꯣꯏ ꯃꯁꯦꯟ ꯑꯃꯒ ꯑꯃꯒ ꯌꯦꯡꯊꯤꯅꯗꯅ꯫ ꯃꯥꯃ, ꯑꯗꯨꯝꯅ ꯍꯥꯏꯕꯤꯒꯅꯨꯗ꯫ ꯃꯥꯃꯒꯤ ꯊꯃꯣꯏ ꯑꯩꯅ ꯈꯪꯖꯩ꯫ ꯍꯥꯏ ꯅꯂꯤꯅꯤ, ꯃꯥꯃꯒꯤ ꯈꯣꯡ ꯄꯥꯏꯗꯨꯅ ꯍꯥꯏꯖꯧꯅꯦ꯫ ꯄꯥꯕꯨꯡ, ꯅꯃꯧꯕꯨ ꯑꯄꯪꯕꯤꯅꯤ ꯈꯟꯅ ꯑꯃꯨꯛꯇ ꯉꯥꯛꯄꯤꯌꯨ ꯄꯥꯕꯨꯡ꯫ ꯅꯃꯧꯕꯨ ꯃꯇꯝ ꯁꯥꯡꯅ ꯄꯥꯕꯨꯡꯒꯤ ꯁꯦꯕꯥ ꯐꯪꯍꯟꯕꯤꯌꯨ꯫ ꯌꯥꯔꯦ, ꯌꯥꯔꯦ, ꯏꯄꯥ ꯄꯦꯜꯂꯦ ꯉꯁꯤꯗꯤ꯫ ꯉꯁꯤꯗꯒꯤꯗꯤ ꯄꯨꯝꯅꯃꯛ ꯈꯟꯊꯅꯔꯒ ꯑꯩꯈꯣꯏ ꯅꯨꯡꯁꯤ ꯆꯥꯟꯅꯅ ꯍꯤꯡꯃꯤꯟꯅꯔꯁꯤꯀꯣ꯫ ꯑꯗꯨꯗꯤ ꯃꯥꯃ, ꯅꯃꯥ ꯑꯃꯨꯛ ꯆꯠꯆꯔꯨꯈꯤꯒꯦ꯫ ꯉꯥꯏꯈꯣꯅꯦ ꯇꯣꯝꯄꯣꯛ, ꯉꯁꯤꯒꯤ ꯅꯨꯡꯉꯥꯏꯕ ꯃꯤꯀꯨꯞꯁꯤꯗ ꯍꯥꯎꯕ ꯍꯥꯎꯇꯕ ꯆꯥꯛ ꯆꯔꯥ ꯑꯃꯇꯪ ꯆꯥꯃꯤꯟꯅꯈꯤꯁꯤ꯫ ꯑꯩꯅ ꯅꯅꯦꯗꯨꯁꯨ ꯀꯧꯔꯨꯈꯤꯒꯦ꯫ ꯑꯁꯤ ꯍꯥꯏꯔꯝꯂꯒ ꯒꯣꯄꯥꯜ ꯐꯨꯛ ꯍꯧꯒꯠꯇꯨꯅ ꯆꯠꯈꯤ꯫ ꯃꯇꯧꯗꯨ ꯌꯦꯡꯂꯒ ꯇꯣꯝꯄꯣꯛꯅ, "ꯏꯕꯨꯡꯒꯤ ꯏꯕꯦꯝꯃ, ꯎꯔꯕ꯭ꯔꯥ? ꯃꯥꯃ ꯑꯁꯤꯅ ꯀꯌꯥꯗ ꯍꯔꯥꯎꯖꯔꯤꯕ? ꯅꯪꯅꯦ, ꯃꯥꯃꯒ ꯏꯅꯦꯒꯒꯤ ꯊꯃꯣꯏ ꯁꯣꯛꯅꯕ ꯑꯃꯨꯛ ꯍꯟꯅ ꯇꯧꯕ ꯌꯥꯗ꯭ꯔꯦꯀꯣ?" ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯃꯧ ꯑꯅꯧꯕꯤꯒꯤ ꯄꯥꯟ ꯗꯨꯀꯥꯟ꯫ ꯏꯆꯟ ꯋꯥꯈꯟꯗ ꯈꯜꯂꯤ, "ꯉꯁꯤꯗꯤ ꯑꯦꯛꯖꯥꯝ ꯍꯥꯏꯗꯣꯛꯄ ꯅꯨꯃꯤꯠꯅꯤ꯫ ꯑꯩꯕꯨ ꯈꯔꯗꯤ ꯑꯗꯨꯝ ꯏꯔꯝꯕꯅꯤ꯫ ꯃꯔꯥꯏꯅ ꯌꯥꯎꯖꯔꯛꯀꯅꯤꯗ꯫ ꯁꯅꯥ, ꯍꯣꯔꯦꯟ ꯏꯕꯥꯅꯤ ꯄꯨꯟꯅ ꯌꯦꯡꯃꯤꯟꯅꯁꯤꯀꯣ꯫" ꯁꯅꯥ, ꯆꯍꯤ 18ꯅꯤ꯫ "ꯑꯁ, ꯑꯩꯗꯤ ꯌꯥꯝ ꯄꯥꯈꯠꯂꯤꯗ꯫ ꯐꯦꯜꯒ ꯑꯣꯏꯔꯛꯑꯗꯤ ꯑꯩꯈꯣꯏ ꯄꯥꯕꯅ ꯐꯨꯕꯗ ꯁꯤꯔꯅꯤꯅ ꯈꯜꯂꯤꯀꯥꯟꯁꯤꯗ꯫ ꯑꯗꯣ ꯏꯆꯟ, ꯍꯣꯔꯦꯟ ꯄꯨꯡ ꯀꯌꯥꯗꯅꯣ ꯑꯦꯛꯖꯥꯝ ꯍꯥꯏꯗꯣꯛꯀꯅꯤ ꯍꯥꯏꯗꯨꯕꯣ?" "ꯏꯕꯦꯝꯃ, ꯅꯪꯁꯤꯗꯤꯕ, ꯅꯋꯥ ꯈꯛꯇꯅꯦ ꯅꯪꯅ ꯅꯤꯡꯁꯤꯡꯂꯝꯗꯣꯏꯁꯦ꯫ ꯍꯣ, ꯄꯨꯡ 3ꯗ ꯍꯥꯏꯗꯣꯛꯀꯅꯤꯅ ꯍꯥꯏꯗꯨꯗꯤ꯫" ꯏꯆꯟ ꯑꯃꯗꯤ ꯁꯅꯥ ꯄꯤꯛꯂꯤꯉꯩꯗꯒꯤ ꯌꯥꯝꯅ ꯂꯨꯅ ꯇꯤꯟꯅꯔꯛꯄꯅꯤ꯫ ꯑꯅꯤꯃꯛ ꯃꯉꯥꯎ ꯌꯥꯝꯅ ꯊꯤ꯫ ꯃꯈꯣꯏ ꯑꯅꯤ ꯁ꯭ꯀꯨꯜ ꯑꯃꯠꯇꯗ ꯆꯞ ꯃꯥꯟꯅꯅ ꯇꯝꯃꯤꯟꯅꯔꯛꯄꯅ ꯉꯁꯤꯗꯤ ꯀ꯭ꯂꯥꯁ 12ꯀꯤ ꯑꯦꯛꯖꯥꯝ ꯍꯥꯏꯗꯣꯔꯛꯄ ꯅꯨꯃꯤꯠꯅꯤ꯫ ꯃꯈꯣꯏ ꯑꯅꯤꯃꯛ ꯑꯦꯛꯖꯥꯝ ꯍꯥꯏꯗꯣꯛꯄ ꯉꯥꯏꯔꯤ꯫ "ꯁꯅꯥ, ꯑꯦꯛꯖꯥꯝ ꯔꯤꯖꯜꯠ ꯑꯥꯎꯠ ꯇꯧꯔꯦ, ꯌꯦꯡꯉꯁꯤ ꯂꯥꯛꯑꯣ꯫" ꯀꯟꯅ ꯂꯥꯎꯒꯅꯨ, ꯏꯃꯥ ꯍꯣꯏ ꯇꯥꯅꯤ꯫ ꯌꯦꯡꯉꯕꯣ ꯅꯪꯒꯤ?" "ꯌꯦꯡꯉꯦ꯫ ꯇꯨ, ꯎꯆꯤꯟ ꯅꯥꯆꯤꯟꯅ ꯊꯔꯗ ꯗꯤꯕꯤꯖꯟꯗ ꯌꯥꯎꯔꯦ꯫ ꯅꯪꯒꯤ ꯑꯃꯨꯛ ꯌꯦꯡꯁꯦ꯫ ꯁꯅꯥ, ꯅꯪꯒꯤ ꯔꯣꯜ ꯅꯝꯕꯔ ꯌꯥꯎꯗꯤꯌꯦ, ꯀꯃꯥꯏ ꯇꯧꯔꯤꯅꯣ?" "ꯀꯥꯏꯗ ꯌꯥꯎꯔꯛꯇꯣꯏꯅꯣ? ꯑꯩꯗꯤ ꯏꯁꯨ ꯏꯔꯝꯗꯅ꯫ ꯂꯣꯏꯔꯦꯗꯅ ꯑꯩ ꯉꯁꯤꯗꯤ꯫ ꯑꯩꯈꯣꯏ ꯄꯥꯕꯒꯤ ꯂꯤꯆꯩꯗꯣ ꯁꯣꯏꯗꯅ ꯆꯥꯔꯅꯤ꯫ ꯏꯆꯟ, ꯑꯩ ꯀꯃꯥꯏ ꯇꯧꯗꯣꯏꯅꯣ? ꯏꯆꯟ, ꯑꯩ ꯉꯁꯤ ꯆꯦꯟꯈ꯭ꯔꯒꯦ꯫" "ꯀꯩꯅꯣ ꯅꯪ ꯍꯥꯏꯗꯨꯕꯣ? ꯃꯗꯨꯕꯨ ꯌꯥꯒꯗ꯭ꯔꯣ?" "ꯈꯪꯗꯦ, ꯑꯩ ꯉꯁꯤ ꯌꯨꯝ ꯆꯪꯕ ꯉꯝꯃꯔꯣꯏ꯫ ꯗꯥ ꯖꯦꯝꯁꯇ ꯀꯣꯜ ꯇꯧꯔꯒ ꯑꯩ ꯂꯧꯕ ꯂꯥꯛꯑꯣ ꯍꯥꯏꯈ꯭ꯔꯅꯤ꯫" "ꯉꯥꯏꯈꯣꯍꯦ ꯅꯪꯁꯨ, ꯑꯣꯟꯊꯣꯛꯅ ꯊꯨꯃꯟꯈ꯭ꯔꯦ꯫ ꯂꯩꯕꯒꯤ ꯋꯥꯕꯨ ꯑꯩꯈꯣꯏꯗ ꯂꯩꯔꯁꯨ ꯌꯥꯕꯗꯨꯕꯨ꯫" "ꯅꯣꯏꯗ ꯂꯩꯔꯁꯨ, ꯑꯩꯈꯣꯏꯗ ꯂꯩꯔꯁꯨ ꯆꯞ ꯃꯥꯟꯅꯗ꯭ꯔꯣ? ꯅꯣꯏꯗ ꯂꯩꯔꯁꯨ ꯕꯕꯥꯅ ꯑꯩ ꯑꯗꯨꯝ ꯊꯤꯕ ꯂꯥꯛꯀꯅꯤ, ꯑꯗꯩꯗꯤ ꯑꯗꯨꯝ ꯐꯖꯔꯅꯤ꯫" "ꯇꯥꯅꯤꯡꯗꯦꯀꯣ ꯁꯅꯥ, ꯆꯦꯟꯕꯩ ꯋꯥꯈꯜꯒꯗꯣ ꯑꯝꯇ ꯑꯥꯗ ꯊꯝꯈꯣ꯫ ꯁꯤꯗ ꯑꯗꯨꯝ ꯂꯩꯌꯣ, ꯕꯕꯥꯗꯣ ꯑꯩ ꯁꯥꯎꯗꯅꯕ ꯍꯥꯏꯅꯒꯦꯕ꯫" "ꯌꯥꯔꯣꯏꯃꯤ ꯅꯪꯕꯣ, ꯕꯕꯥꯒꯤ ꯃꯆꯤꯡꯗꯣ ꯅꯪ ꯈꯪꯉꯤꯕ ꯅꯠꯇ꯭ꯔꯣ?" "ꯅꯪꯒꯤꯁꯦ ꯕꯕꯥ ꯀꯤꯕꯒꯤ ꯋꯥ ꯉꯥꯛꯇ ꯅꯠꯇꯦ, ꯆꯦꯟꯅꯤꯡꯕ ꯑꯃꯁꯨ ꯌꯥꯎꯔꯤꯌꯦ ꯅꯁꯥꯗꯨꯗ꯫" ꯏꯆꯟꯅ ꯑꯗꯨꯝꯅ ꯍꯥꯏꯔꯛꯄ ꯑꯗꯨꯗ ꯁꯅꯥꯁꯨ ꯁꯥꯎꯅꯤꯡꯕꯣꯏ ꯏꯀꯥꯏꯕꯣꯏ, "ꯍꯣꯏ, ꯑꯗꯨꯃꯥꯏꯅ ꯍꯥꯏꯇꯥꯔꯦ꯫ ꯃꯧ ꯑꯅꯧꯕꯤ ꯀꯥꯏꯗꯣ ꯍꯦꯛ ꯑꯣꯏꯅꯤꯡꯉꯛꯄ꯫" ꯑꯁꯨꯝꯅ ꯁꯅꯥ ꯃꯄꯥ ꯀꯤꯕꯅ ꯀꯔꯤꯁꯨ ꯈꯟꯊꯗ ꯃꯥꯒ ꯈꯪꯅꯕ ꯅꯨꯄꯥꯗꯨꯗ ꯆꯦꯜꯂꯁꯤ ꯍꯥꯏꯗꯨꯅ ꯀꯧꯔꯦ꯫ ꯖꯦꯝꯁꯁꯨ ꯂꯥꯛꯇꯨꯅ ꯁꯅꯥꯒ ꯃꯈꯣꯏ ꯑꯅꯤ ꯋꯥꯔꯤ ꯁꯥꯟꯅꯔꯝꯃꯤ꯫ "ꯗꯗꯥ, ꯑꯩ ꯉꯁꯤ ꯅꯇꯨꯡ ꯏꯜꯂꯛꯑꯅꯤ꯫ ꯕꯕꯥꯅ ꯑꯩ ꯐꯨꯕꯗ ꯁꯤꯔꯅꯤ꯫" "ꯁꯅꯥ, ꯀꯩꯁꯨ ꯇꯧꯔꯣꯏ ꯍꯥꯏꯕꯅꯦꯃꯤ꯫ ꯕꯕꯥꯗ ꯐꯖꯅ ꯍꯥꯏꯔꯒ ꯂꯣꯏꯔꯦ꯫ ꯃꯊꯪꯗ ꯐꯖꯅ ꯍꯣꯠꯅꯔꯒ ꯑꯦꯛꯖꯥꯝꯗꯣ ꯑꯃꯨꯛ ꯊꯥꯗꯣꯛꯁꯤ꯫ ꯅꯪ ꯗꯗꯥꯅ ꯍꯥꯏꯔꯤꯁꯦ ꯅꯪ ꯅꯨꯡꯁꯤꯕꯒꯤꯅꯤ꯫" "ꯈꯪꯗꯦ, ꯈꯪꯗꯦ꯫ ꯑꯩ ꯉꯁꯤ ꯌꯨꯝꯗ ꯍꯟꯖꯤꯟꯕ ꯉꯝꯃꯔꯣꯏ꯫ ꯗꯗꯥꯅ ꯌꯥꯗ꯭ꯔꯗꯤ ꯑꯩ ꯁꯤꯖꯈꯤꯁꯅꯤ꯫" "ꯅꯪꯕꯨ ꯋꯥꯈꯜ ꯑꯃꯨꯛꯇ ꯈꯟꯊꯧꯗ꯫ ꯑꯩꯈꯣꯏꯅꯤ ꯆꯍꯤ ꯌꯥꯝ ꯅꯧꯔꯤ꯫ ꯀꯩꯅꯣ ꯑꯩꯅ ꯇꯧꯗꯣꯏꯁꯤꯕꯣ? ꯋꯥꯈꯜꯒ ꯑꯝꯇ ꯊꯣꯛꯇ꯭ꯔꯦ꯫" "ꯅꯪꯅꯦ, ꯑꯗꯨꯃꯥꯏꯅ ꯈꯜꯂꯒ ꯂꯩꯍꯧꯔꯣ꯫ ꯑꯩꯗꯤ ꯆꯠꯂꯒꯦ꯫ ꯌꯨꯝꯗꯒ ꯆꯪꯉꯣꯏ꯫ ꯀꯗꯥꯏꯗꯅꯣꯃ ꯆꯠꯈ꯭ꯔꯒꯦ ꯑꯩ꯫ ꯑꯗꯨꯒ ꯅꯪ ꯑꯩꯕꯨꯗꯤ ꯊꯤꯕ ꯂꯥꯛꯀꯅꯨ꯫" "ꯍꯣꯏꯁꯦ, ꯊꯣꯛꯑꯕ ꯑꯃ ꯂꯥꯛꯆꯔꯁꯅꯤ꯫ ꯅꯪꯅ ꯍꯥꯏꯕꯗꯣ ꯑꯩ ꯌꯥꯔꯒꯦ꯫ ꯂꯥꯛꯑꯣ, ꯒꯥꯔꯤꯗ ꯀꯥꯔꯛꯑꯣ꯫" ꯇꯥꯟꯖꯥꯁꯤꯗ ꯏꯆꯟꯁꯨ ꯆꯪꯂꯛꯇꯨꯅ, "ꯑꯦ, ꯀꯩꯅꯣ? ꯅꯈꯣꯏ ꯑꯅꯤꯒꯤꯗꯨꯕꯨ ꯇꯁꯦꯡꯅ ꯆꯦꯟꯕ ꯍꯥꯏꯗꯨ ꯇꯥꯔꯕꯣ? ꯑꯁ, ꯑꯩꯗꯤ ꯀꯃꯥꯏ ꯇꯧꯅꯤ? ꯑꯩꯉꯣꯟꯗ ꯂꯣꯏꯅ ꯗꯁꯥ ꯇꯥꯕ ꯇꯥꯔꯦꯕ꯫ ꯁꯅꯥ, ꯅꯪ ꯋꯥꯈꯜ ꯑꯃꯨꯛꯇ ꯈꯟꯊꯈꯣꯗ꯫" ꯁꯅꯥꯗꯤ ꯀꯔꯤꯁꯨ ꯈꯨꯝꯂꯛꯇꯦ꯫ ꯑꯗꯨꯗꯒꯤꯗꯤ ꯖꯦꯝꯁꯅ ꯑꯣꯏꯅ ꯍꯥꯏꯔꯛꯏ, "ꯏꯆꯟ, ꯁꯅꯥꯁꯦ ꯊꯦꯝꯕ ꯌꯥꯔꯔꯣꯏ꯫ ꯑꯩ ꯃꯥꯕꯨ ꯄꯨꯔꯒ ꯆꯠꯂꯒꯦ꯫ ꯅꯪꯅꯅꯦ, ꯐꯅ ꯐꯅꯕ ꯈꯔ ꯑꯗꯨꯝ ꯈꯨꯝꯈ꯭ꯔꯣ꯫ ꯑꯗꯨꯗꯤ ꯑꯩꯈꯣꯏ ꯑꯃꯨꯛ ꯆꯠꯂꯨꯈꯤꯒꯦ꯫" ꯑꯁꯨꯝꯅ ꯁꯅꯥ ꯃꯄꯥꯕꯨ ꯀꯤꯕꯗꯒꯤ ꯑꯉꯥꯡ ꯑꯣꯏꯕꯒꯤ ꯋꯥꯈꯜꯅ ꯖꯦꯝꯁꯇ ꯆꯦꯟꯈ꯭ꯔꯦ꯫ ꯁꯣꯝꯗꯅ ꯀꯝꯗꯧꯔꯤ? ꯁꯅꯥꯒꯤ ꯃꯄꯥꯗꯤ ꯁꯥꯎꯕꯅ ꯃꯩ ꯍꯧꯔꯦ꯫ ꯃꯆꯥꯅ ꯑꯦꯛꯖꯥꯝ ꯄꯥꯁ ꯇꯧꯔꯛꯇꯕꯒꯤ ꯃꯊꯛꯇ ꯌꯨꯝꯗ ꯑꯃꯨꯛ ꯍꯟꯖꯤꯜꯂꯛꯇꯕꯒꯤ꯫ ꯁꯥꯖꯧꯅ, "ꯃꯁꯤ ꯄꯨꯝꯕꯁꯦ, ꯍꯩ ꯃꯃꯥ, ꯅꯪꯅ ꯊꯣꯛꯍꯟꯕ ꯉꯥꯛꯇꯅꯤ꯫ ꯅꯆꯥꯅ ꯀꯩꯗꯧꯔꯤ ꯍꯥꯏꯕ ꯁꯦꯟꯅꯗꯕꯗꯒꯤ ꯉꯁꯤꯗꯤ ꯀꯔꯤ ꯊꯣꯛꯑꯦꯁꯦ? ꯂꯩꯀꯥꯏ ꯃꯃꯥꯡꯁꯤꯗ ꯑꯩ ꯃꯥꯏꯁꯦ ꯊꯝꯐꯝ ꯂꯩꯇ꯭ꯔꯦ꯫" ꯃꯦꯝꯃ ꯄꯥꯈꯠꯅ, "ꯃꯈꯣꯏ ꯕꯕꯥ, ꯉꯥꯡꯗꯅ ꯂꯩꯔꯅꯨ, ꯀꯩꯗꯧꯕꯒꯦ? ꯅꯆꯥꯅꯨꯄꯤꯗꯣ ꯑꯃꯨꯛꯇ ꯊꯤꯕꯤꯔꯨꯆꯣꯕ꯫" "ꯀꯔꯤꯒꯤ ꯊꯤꯕꯅꯣ? ꯃꯁꯥꯅ ꯀꯤꯗꯅ ꯆꯦꯟꯈ꯭ꯔꯕꯗꯨꯕꯨ ꯑꯃꯨꯛ ꯍꯟꯅ ꯌꯨꯝ ꯑꯁꯤꯗ ꯆꯪꯍꯟꯕꯁꯨ ꯌꯥꯔꯣꯏ꯫ ꯃꯕꯨꯡꯁꯨ ꯃꯌꯨꯝ ꯉꯟꯇꯥ ꯄꯥꯜꯂꯒ ꯃꯥꯒꯤ ꯅꯨꯄꯤꯒꯤ ꯈꯨꯗꯣꯝꯕꯤꯗ ꯂꯩꯈ꯭ꯔꯦꯗꯅ꯫ ꯅꯨꯡꯉꯥꯏꯔꯦ꯫ ꯏꯆꯥ ꯑꯅꯤꯃꯛꯄꯨ ꯑꯐꯕ ꯑꯝꯇ ꯌꯥꯎꯗꯦ꯫" "ꯌꯥꯔꯦ, ꯇꯣꯛꯄꯤꯔꯣ꯫ ꯃꯤꯅ ꯇꯥꯔꯒ ꯐꯖꯕ ꯅꯠꯇꯦ꯫ ꯑꯩ ꯏꯆꯟ ꯍꯣꯏꯐꯥꯎꯗ ꯆꯠꯂꯨꯈꯤꯒꯦ꯫" ꯑꯁꯤ ꯍꯥꯏꯔꯝꯂꯒ ꯃꯦꯝꯃ ꯏꯆꯟ ꯍꯣꯏꯗ ꯂꯥꯛꯇꯨꯅ, "ꯍꯣ ꯏꯆꯟ, ꯍꯣ ꯂꯩꯃ, ꯅꯈꯣꯏꯕꯨ ꯂꯩꯇꯕ꯭ꯔꯣ?" "ꯍꯩꯃꯥ, ꯃꯦꯝꯃ, ꯀꯥꯈꯠꯂꯛꯑꯣ ꯂꯥꯛꯑꯣ꯫ ꯀꯩꯗꯧꯔꯒꯦ? ꯏꯆꯟꯗꯤ ꯃꯅꯤꯡꯗ ꯂꯩꯍꯧꯕꯅꯤ, ꯑꯩ ꯀꯧꯊꯣꯔꯛꯀꯦ꯫ ꯍꯥꯏ ꯏꯆꯟ, ꯅꯪꯕꯨ ꯇꯥꯔꯤꯕ꯭ꯔꯣ? ꯑꯃꯨꯛꯇ ꯃꯄꯥꯟꯗ ꯊꯣꯛꯂꯛꯑꯣ꯫" "ꯑꯗꯣ ꯃꯦꯝꯃ, ꯀꯩ ꯂꯩꯔꯒꯦ ꯃꯤ?" "ꯂꯩꯃ, ꯑꯇꯩ ꯀꯩꯁꯨ ꯂꯩꯇꯦ꯫ ꯏꯆꯥ ꯁꯅꯥꯗꯣ ꯍꯜꯂꯛꯇ꯭ꯔꯦ꯫ ꯏꯆꯟꯒ ꯉꯁꯤꯒꯤ ꯄꯨꯟꯕ꯭ꯔꯥ ꯍꯥꯏꯗꯅ ꯍꯪꯒꯦ ꯇꯧꯕꯅꯦ꯫" "ꯑꯣ, ꯉꯁꯥꯏ ꯅꯨꯡꯊꯤꯜꯗꯗꯤ ꯂꯩꯔꯝꯕꯅꯤꯅꯦ꯫ ꯑꯗꯨꯕꯨ ꯑꯩꯅ ꯀꯩꯊꯦꯜ ꯆꯠꯂꯨꯔꯒ ꯍꯜꯂꯛꯄꯗꯗꯤ ꯄꯨꯡ 4 ꯇꯥꯔꯦ꯫ ꯑꯗꯨꯗꯗꯤ ꯆꯠꯈ꯭ꯔꯦ ꯍꯥꯏꯗꯅ ꯂꯩꯔꯝꯗ꯭ꯔꯦ꯫ ꯑꯩꯅꯗꯤ ꯆꯥꯛ ꯆꯥꯈꯣ ꯍꯥꯏꯔꯒ ꯆꯠꯍꯟꯈꯤ ꯍꯥꯏꯗꯅ ꯏꯆꯥꯗ ꯍꯥꯏꯔꯝꯂꯤꯕꯅꯤ꯫" ꯇꯟꯖꯥꯁꯤꯗ ꯏꯆꯟ ꯑꯗꯣ ꯏꯃꯨꯡꯗꯒꯤ ꯃꯃꯥꯕꯨ ꯀꯧ ꯀꯧꯗꯨꯅ ꯊꯣꯛꯂꯛꯏ꯫ "ꯏꯃꯥ, ꯀꯩꯗꯧꯔꯒꯦ?" "ꯏꯆꯟ, ꯅꯪꯕꯨ ꯁꯅꯥꯗꯣ ꯀꯔꯥꯏ ꯆꯠꯅꯤ ꯍꯥꯏꯔꯝꯒꯦ ꯃꯤ? ꯍꯧꯖꯤꯛ ꯐꯥꯎꯕ ꯍꯜꯂꯛꯇ꯭ꯔꯦ ꯃꯤ꯫ ꯅꯄꯥꯗꯣ ꯃꯩ ꯍꯧꯈꯩ ꯁꯥꯍꯧꯔꯕꯅꯤ꯫" ꯏꯆꯟꯗꯣ ꯈꯪꯁꯤꯟꯅꯗꯕꯤꯗ, "ꯁꯅꯥꯗꯤ ꯉꯁꯥꯏꯅ ꯌꯨꯝꯗ ꯍꯟꯈ꯭ꯔꯕꯅꯦ꯫ ꯃꯥꯗꯤ ꯑꯩꯉꯣꯟꯗ ꯀꯩꯁꯨ ꯍꯥꯏꯔꯝꯗꯤꯌꯦ꯫" "ꯑꯣ, ꯑꯗꯨꯗꯤ ꯐꯔꯦ꯫ ꯏꯃꯥ ꯑꯃꯨꯛ ꯆꯠꯂꯒꯦ꯫ ꯑꯇꯩꯗ ꯑꯃꯨꯛꯇ ꯍꯪꯂꯨꯈꯤꯒꯦ꯫" "ꯍꯣꯏ ꯏꯃꯥ, ꯑꯩꯁꯨ ꯍꯪꯕ ꯌꯥꯕ ꯍꯪꯅꯒꯦ꯫" ꯑꯁꯤ ꯍꯥꯏꯔꯝꯗꯨꯅ ꯃꯦꯝꯃ ꯆꯠꯈ꯭ꯔꯦ꯫ ꯑꯗꯨꯗꯒꯤ ꯂꯩꯃꯅ ꯃꯆꯥꯅꯨꯄꯤ ꯏꯆꯟꯗ ꯑꯃꯨꯛ ꯑꯣꯟꯁꯤꯜꯂꯒ, "ꯏꯕꯦꯝꯃ, ꯅꯪꯕꯨ ꯇꯁꯦꯡꯅ ꯈꯪꯗꯕ꯭ꯔꯣ? ꯅꯪꯉꯣꯟꯗꯒ ꯍꯥꯏꯔꯝꯗꯕ꯭ꯔꯕ?" ꯏꯆꯟꯗꯣ ꯀꯤꯔꯞ ꯇꯧꯅ, "ꯏꯃꯥ, ꯁꯅꯥꯗꯣ꯫" "ꯍꯥ? ꯁꯅꯥꯗꯣ ꯀꯩꯗꯧꯔꯕ? ꯆꯦꯟꯈ꯭ꯔꯕꯣ?" "ꯑꯣ, ꯑꯗꯨꯕꯨ ꯑꯣꯏꯔꯗꯤ ꯐꯔꯦ꯫ ꯃꯇꯝꯒ ꯐꯠꯇꯕꯁꯤꯗ ꯐꯠꯇ ꯅꯨꯡꯗ ꯊꯣꯛꯀꯗ꯭ꯔꯥ ꯍꯥꯏꯅ ꯄꯥꯈꯠꯂꯨꯔꯦ꯫" ꯑꯁꯨꯝꯅ ꯅꯨꯃꯤꯠꯇꯨꯃ ꯍꯧꯈ꯭ꯔꯦ꯫ ꯁꯅꯥꯒꯤ ꯆꯦꯟꯕꯒꯤ ꯄꯥꯎ ꯍꯥꯏꯗꯣꯛꯄꯁꯨ ꯂꯥꯛꯂꯦ꯫ ꯍꯥꯏꯕ ꯏꯟꯗꯦ ꯍꯥꯏꯗꯨꯅ ꯁꯅꯥꯕꯨ ꯃꯄꯥꯅ ꯏꯟꯊꯣꯛꯄꯤꯔꯛꯂꯦ꯫ ꯑꯗꯨꯅ ꯅꯨꯄꯥ ꯃꯌꯨꯝꯗ ꯄꯤꯛꯅ ꯍꯣꯡꯂꯒ ꯊꯧꯔꯝ ꯄꯨꯝꯕ ꯂꯣꯏꯅ ꯄꯥꯡꯊꯣꯛꯂꯦ꯫ ꯖꯦꯝꯁꯀꯤ ꯃꯃꯥ ꯃꯄꯥꯅꯁꯨ ꯁꯅꯥꯕꯨ ꯌꯥꯝꯅ ꯂꯨꯅ ꯇꯧꯕꯤꯔꯝꯃꯤ꯫ "ꯁꯅꯥ, ꯀꯩꯁꯨ ꯈꯟꯖꯤꯟꯒꯅꯨ꯫ ꯉꯥꯏꯍꯥꯛ ꯁꯥꯎꯕꯒꯤ ꯇꯧꯔꯤꯕꯅꯤ꯫ ꯃꯆꯥꯕꯨ ꯀꯌꯥꯝ ꯀꯨꯏꯅ ꯏꯟꯊꯣꯛꯄ ꯉꯝꯗꯣꯏꯅꯣ?" "ꯗꯗꯥ, ꯑꯩꯅ ꯇꯧꯔꯤꯁꯤ ꯌꯥꯝꯅ ꯂꯥꯜꯂꯕꯣ? ꯑꯩꯁꯦ ꯌꯥꯝꯅ ꯐꯠꯇꯕ ꯃꯆꯥꯅꯤ꯫" "ꯁꯦ, ꯇꯣꯛꯑꯣ꯫ ꯗꯗꯥ ꯅꯨꯡꯉꯥꯏꯇꯦ꯫ ꯅꯪꯒꯤꯗꯃꯛꯇ ꯗꯗꯥ ꯂꯩꯔꯤꯕꯁꯤꯗꯤ꯫" ꯑꯁꯨꯝꯅ ꯌꯥꯝꯅ ꯅꯨꯡꯁꯤꯅꯅ ꯍꯔꯥꯎ ꯍꯔꯥꯎ ꯂꯩꯔꯝꯃꯤ꯫ ꯁꯅꯥꯗꯤ ꯂꯥꯏꯔꯤꯛ ꯃꯈꯥ ꯑꯗꯨꯝ ꯇꯝꯗ꯭ꯔꯦ, ꯑꯗꯨꯕꯨ ꯖꯦꯝꯁꯇꯤ ꯀꯣꯂꯦꯖ ꯃꯈꯥ ꯇꯥꯅ ꯇꯝꯊꯔꯤ꯫ ꯂꯨꯍꯣꯡꯕ ꯅꯧꯔꯤꯉꯩꯗ ꯈꯔ ꯐꯔꯝꯃꯤ, ꯑꯗꯨꯕꯨ ꯂꯨꯍꯣꯡꯕ ꯆꯍꯤ ꯐꯥꯔꯛꯄꯗꯒꯤꯗꯤ ꯏꯃꯨꯡ ꯃꯍꯤ ꯂꯥꯡꯕ ꯍꯧꯔꯛꯂꯦ꯫ "ꯀꯔꯤꯅꯣ ꯍꯥꯏꯕꯅꯤꯗ, ꯅꯪꯅ ꯉꯁꯥꯏꯗꯒꯤ ꯏꯁꯧ ꯂꯥꯡꯉꯤꯁꯤꯕꯣ? ꯑꯩꯅ ꯀꯣꯂꯦꯖ ꯆꯠꯄꯁꯤ ꯀꯌꯥꯝ ꯀꯥꯏꯔꯒꯦꯕ? ꯑꯩꯁꯨ ꯅꯪꯅ ꯍꯥꯏꯕ ꯈꯨꯗꯤꯡ ꯂꯣꯏꯅ ꯏꯜꯂꯤ꯫ ꯃꯁꯤꯗꯒꯤ ꯑꯍꯦꯟꯕ ꯑꯩꯕꯨ ꯀꯩ ꯇꯧ ꯍꯥꯏꯕꯅꯣ?" "ꯑꯣ, ꯗꯗꯥꯅ ꯍꯥꯏꯔꯤꯁꯦ ꯑꯩꯕꯨ ꯅꯨꯡꯉꯥꯏꯅ ꯊꯝꯕꯤꯁꯤꯔꯣ? ꯏꯁꯥꯗ ꯌꯥꯎꯖꯔꯛꯄ ꯁꯅꯥ ꯄꯨꯝꯕꯁꯨ ꯀꯥꯏꯗꯅ ꯂꯣꯏꯔꯦ ꯃꯤꯒꯤ ꯄꯩꯁꯥ ꯁꯤꯡꯈꯤꯕꯗ꯫ ꯑꯗꯨꯒ ꯗꯥꯅ ꯊꯕꯛ ꯑꯃꯠꯇꯁꯨ ꯁꯨꯗꯕ ꯃꯈꯩ ꯀꯣꯂꯦꯖ ꯆꯠꯂꯤꯕꯅꯤꯗꯣ ꯍꯥꯏꯗꯅ ꯅꯣꯡꯉꯥꯟꯕꯗꯒꯤ ꯆꯠꯈ꯭ꯔꯅꯤ꯫ ꯑꯗꯨꯒ ꯌꯨꯝꯒꯤ ꯀꯔꯤ ꯋꯥꯠꯂꯤ ꯍꯥꯏꯕꯗꯤ ꯑꯃꯠꯇ ꯌꯦꯡꯁꯤꯟꯗꯦ꯫ ꯍꯥꯏꯔꯨꯔꯒꯅ ꯅꯪꯒꯤ ꯀꯔꯤ ꯋꯥꯠꯍꯜꯂꯒꯦꯅ ꯍꯥꯏꯔꯛꯀꯅꯤ꯫" "ꯑꯗꯨꯕꯨ ꯑꯩ ꯀꯩꯗꯧ ꯍꯥꯏꯕꯅꯣ? ꯏꯃꯥꯅ ꯗꯨꯀꯥꯟ ꯃꯆꯥ ꯑꯃ ꯇꯦꯛ ꯇꯦꯛ ꯐꯝꯂꯝꯕꯗꯨꯁꯨ ꯏꯃꯥꯁꯨ ꯃꯁꯥ ꯉꯝꯗ꯭ꯔꯦꯅ ꯐꯝꯗꯕꯅꯦ꯫ ꯑꯗꯨꯒ ꯅꯪꯒꯤ ꯁꯅꯥꯗꯨꯁꯨ ꯑꯩꯈꯣꯏ ꯑꯅꯤ ꯂꯨꯍꯣꯡꯕꯗ ꯆꯪꯈꯤꯕ ꯄꯩꯁꯥꯗꯣ ꯃꯤꯉꯣꯟꯗꯒꯤ ꯄꯨꯔꯨꯕ ꯑꯗꯨ ꯁꯤꯡꯈꯤꯕꯅꯦ꯫ ꯃꯁꯤꯗ ꯅꯪꯅ ꯀꯣꯊꯣꯛ ꯀꯣꯊꯣꯛꯇꯅ ꯉꯥꯡꯂꯤꯕꯗꯨꯕꯨ ꯇꯥꯕ ꯌꯥꯔꯤꯕ꯭ꯔꯥ ꯍꯥꯏꯕꯅꯤꯗ꯫" "ꯐꯔꯦꯅꯦ, ꯌꯨꯝꯒꯤꯗꯤ ꯏꯃꯥꯒ ꯑꯩꯒꯅ ꯉꯝꯅꯕ ꯍꯣꯠꯅꯔꯤꯌꯦ꯫ ꯑꯗꯣ ꯗꯗꯥꯅ ꯀꯣꯂꯦꯖꯇ ꯆꯠꯂꯒ ꯅꯨꯄꯤ ꯊꯤꯔꯕ ꯗꯗꯥꯅ ꯑꯇꯣꯞꯄ ꯅꯨꯄꯤ ꯀꯣꯏꯕꯁꯤꯁꯨ ꯆꯨꯝꯃꯦ ꯍꯥꯏꯔꯁꯤꯔꯣ? ꯑꯩ ꯗꯗꯥꯅ ꯀꯣꯂꯦꯖ ꯆꯠꯄꯗ ꯊꯤꯡꯂꯤꯕꯁꯦ ꯃꯁꯤꯒꯤ ꯃꯔꯝꯅꯅꯦ꯫ ꯃꯗꯨ ꯅꯪꯅ ꯄꯥꯟꯅꯧ ꯍꯥꯏꯗꯦꯅꯦ, ꯑꯩꯒꯤ ꯑꯄꯥꯝꯕꯅꯤ꯫" ꯑꯁꯤ ꯍꯥꯏꯗꯨꯅ ꯖꯦꯝꯁ ꯀꯥꯗꯒꯤ ꯊꯣꯛꯈ꯭ꯔꯦ꯫ ꯁꯅꯥꯁꯨ ꯇꯥꯟꯅꯔꯛꯇꯨꯅ ꯀꯟꯅ ꯂꯥꯎꯍꯧꯔꯤ꯫ ꯑꯗꯨꯕꯨ ꯖꯦꯝꯁꯇꯤ ꯇꯥꯁꯤꯟꯅꯗ ꯃꯃꯥꯟꯅꯕꯁꯤꯡꯒ ꯆꯠꯈ꯭ꯔꯦ꯫ "ꯑꯁ, ꯑꯩ ꯃꯁꯤꯒꯤ ꯅꯨꯄꯥꯁꯦ ꯂꯩꯁꯥꯔꯤꯉꯩꯗꯗꯤ ꯐꯅ ꯐꯕꯣꯏ ꯅꯤꯡꯕꯅꯦꯕ, ꯑꯗꯨꯕꯨ ꯃꯥꯒꯤ ꯄꯨꯛꯆꯦꯜꯁꯤꯗꯤ ꯍꯧꯖꯤꯛꯇꯗ ꯂꯣꯏꯅ ꯈꯪꯉꯦ꯫ ꯑꯍꯣ ꯏꯃꯥ, ꯅꯆꯥꯅꯨꯄꯥꯁꯦ ꯑꯃꯨꯛ ꯆꯠꯈ꯭ꯔꯦ꯫" ꯑꯆꯧꯕꯤꯅ, "ꯇꯧꯔꯝꯂꯅꯤꯁꯦ ꯈꯪꯂꯕꯅꯤ, ꯂꯥꯎꯅꯕꯒꯨꯝ ꯇꯧꯏ ꯍꯥꯏꯗꯨꯅꯤ꯫ ꯍꯥꯏ ꯏꯕꯦꯝꯃ, ꯀꯩꯗꯧꯅꯔꯦ?" "ꯍꯣ ꯆꯠꯈ꯭ꯔꯦ, ꯅꯆꯥꯅꯨꯄꯥ ꯄꯥꯈꯪ ꯁꯥꯕꯗꯣ꯫" "ꯌꯥꯔꯦ ꯇꯣꯛꯑꯣ ꯏꯕꯦꯝꯃ, ꯍꯥꯏꯕ ꯇꯥꯔꯣꯏꯗꯕ ꯃꯆꯥꯅꯤ꯫ ꯑꯗꯨ ꯅꯪꯕꯨ ꯆꯥꯛ ꯂꯣꯏꯈ꯭ꯔꯕꯣ?" "ꯂꯣꯏꯔꯦ ꯏꯃꯥ꯫ ꯑꯗꯣ ꯏꯃꯥꯅ ꯍꯛꯆꯥꯡ ꯉꯝꯗꯦꯅ ꯗꯨꯀꯥꯟꯁꯨ ꯍꯥꯡꯗ꯭ꯔꯦ, ꯗꯗꯥꯁꯨ ꯊꯕꯛ ꯑꯃꯠꯇ ꯇꯧꯗ꯭ꯔꯦ, ꯄꯩꯁꯥꯁꯨ ꯂꯩꯁꯤꯜꯂꯛꯇ꯭ꯔꯦ, ꯀꯝꯗꯧꯅꯤ ꯏꯃꯥ?" "ꯍꯥ, ꯈꯪꯗ꯭ꯔꯦ ꯇꯧꯔꯤꯁꯦ꯫ ꯑꯩꯒꯤ ꯏꯆꯥꯁꯤꯅ ꯒ꯭ꯌꯥꯟ ꯇꯥꯗꯕꯁꯤꯗ ꯀꯔꯤꯕꯨ ꯍꯥꯏꯗꯧꯔꯤꯕꯅꯣ ꯈꯪꯗ꯭ꯔꯦ꯫ ꯅꯄꯥꯁꯨ ꯃꯈꯣꯡ ꯍꯦꯛ ꯌꯥꯗꯕꯗꯒꯤ ꯑꯀꯟꯕ ꯊꯕꯛ ꯁꯨꯕ ꯌꯥꯗ꯭ꯔꯦ꯫ ꯏꯃꯥꯁꯨ ꯍꯛꯆꯥꯡꯁꯦ ꯏꯀꯟ ꯀꯟꯈꯠꯇꯕꯁꯤꯗ꯫ ꯁꯨꯃꯥꯏ ꯁꯨꯝ ꯂꯩꯕꯗꯤ ꯌꯥꯔꯣꯏꯗꯕꯅꯤꯅ ꯏꯃꯥꯒꯤ ꯗꯨꯀꯥꯟꯗꯣ ꯅꯃꯧ ꯑꯣꯏꯅ ꯐꯝꯂꯒꯦ ꯍꯌꯦꯡꯗꯒꯤꯗꯤ꯫" "ꯍꯥ? ꯏꯃꯧꯅ? ꯃꯗꯨ ꯅꯨꯡꯉꯥꯏꯔꯣꯏꯗ꯫" "ꯏꯃꯥ, ꯀꯔꯤꯒꯤ ꯅꯨꯡꯉꯥꯏꯇꯕꯅꯣ? ꯅꯃꯧ ꯀꯔꯤꯁꯨ ꯈꯟꯗꯦ꯫ ꯄꯩꯁꯥ ꯇꯥꯟꯕꯗꯕꯨ ꯀꯔꯤꯒꯤ ꯏꯀꯥꯏꯗꯣꯏꯅꯣ ꯏꯃꯥ?" "ꯏꯃꯧꯅꯕꯨ ꯀꯔꯤꯁꯨ ꯈꯟꯗ꯭ꯔꯕꯗꯤ ꯍꯣꯔꯦꯟ ꯅꯄꯥꯕꯨꯡꯒ ꯌꯥꯎꯅ ꯈꯟꯅꯔꯁꯤ꯫" ꯑꯁꯨꯝꯅ ꯂꯩꯇꯕꯅ ꯍꯦꯜꯂꯛꯄꯅ ꯁꯅꯥ ꯃꯅꯦꯝꯅ ꯐꯝꯂꯝꯕ ꯄꯥꯟ ꯗꯨꯀꯥꯟ ꯃꯆꯥ ꯑꯗꯨ ꯁꯦꯝꯖꯤꯟꯗꯨꯅ ꯐꯝꯕ ꯍꯧꯔꯦ꯫ ꯑꯗꯨꯕꯨ ꯖꯦꯝꯁꯇꯤ ꯏꯃꯨꯡꯒꯤ ꯑꯋꯥꯕ ꯎꯗ ꯀꯣꯏꯕ ꯂꯥꯡꯕ, ꯅꯨꯄꯤ ꯀꯣꯏꯕ, ꯃꯁꯤꯅ ꯃꯥꯒꯤ ꯃꯊꯧ ꯑꯣꯏꯔꯛꯂꯤ꯫ ꯁꯅꯥ ꯃꯥꯒꯤ ꯃꯄꯨꯔꯣꯏꯕꯅ ꯆꯠꯂꯤꯕ ꯂꯤꯆꯠ ꯑꯗꯨ ꯄꯥꯝꯖꯗ꯭ꯔꯕꯁꯨ ꯀꯔꯤꯁꯨ ꯍꯥꯏꯕ ꯉꯝꯖꯗ ꯃꯥꯒꯤ ꯗꯨꯀꯥꯟꯗꯨ ꯐꯝꯐꯝ ꯊꯣꯛꯄ ꯐꯝꯂꯤ꯫ ꯅꯣꯡꯃꯒꯤ ꯅꯨꯃꯤꯠꯇꯅꯤ꯫ ꯈꯨꯜ ꯑꯗꯨꯒꯤ ꯁꯦꯟꯖꯥꯎ ꯄꯥꯏꯕꯗ ꯊꯤꯀꯥꯗꯥꯔ ꯀꯨꯃꯥꯔ ꯁꯅꯥꯒꯤ ꯄꯥꯟ ꯗꯨꯀꯥꯟꯗ ꯂꯥꯛꯂꯝꯃꯤ꯫ ꯅꯨꯄꯤꯗ ꯆꯣꯞꯄ ꯊꯤꯀꯥꯗꯥꯔ ꯀꯨꯃꯥꯔꯗꯨ ꯁꯅꯥꯒꯤ ꯁꯛꯇꯝ ꯎꯕꯗ ꯑꯄꯥꯝꯕ ꯀꯜꯂꯛꯄ ꯃꯤꯠꯌꯦꯡꯒ ꯂꯣꯏꯅꯅ, "ꯍꯥꯏ ꯍꯥꯏ, ꯀꯔꯤ ꯈꯨꯐꯖꯅꯣ ꯁꯤꯗꯤ! ꯌꯥꯝ ꯅꯥꯟꯅ ꯄꯥꯟ ꯗꯨꯀꯥꯟ ꯐꯝꯃꯤꯗ!" ꯍꯩꯅꯗꯕ ꯃꯤꯠꯌꯦꯡꯒ ꯂꯣꯏꯅꯅ ꯁꯅꯥꯗ ꯌꯦꯡꯂꯒ ꯍꯥꯏꯔꯛꯏ, "ꯏꯕꯦꯝꯃ, ꯀ꯭ꯋꯥ ꯃꯇꯞ ꯑꯃꯇ ꯁꯥꯏꯕꯤꯒꯦ꯫" "ꯐꯅꯤ ꯇꯥꯗ꯫" "ꯑꯗꯣ ꯏꯕꯦꯝꯃ, ꯏꯕꯦꯝꯃꯅ ꯑꯁꯨꯛ ꯅꯧꯅ ꯗꯨꯀꯥꯟ ꯐꯝꯕꯤꯔꯤꯕ ꯑꯁꯤꯕꯨ ꯀꯝꯗꯧꯕꯖꯥꯠꯅꯣ?" "ꯇꯥꯗ, ꯏꯃꯥ ꯃꯁꯥ ꯉꯝꯗꯕꯗꯒꯤ ꯗꯨꯀꯥꯟꯁꯦ ꯑꯩꯅ ꯍꯦꯛꯇ ꯐꯝꯖꯔꯕ꯫" ꯑꯁꯨꯝꯅ ꯅꯨꯃꯤꯠ ꯑꯁꯤꯗꯒꯤ ꯀꯨꯃꯥꯔ ꯁꯅꯥꯒꯤ ꯄꯥꯟ ꯗꯨꯀꯥꯟꯗ ꯅꯨꯡꯇꯤꯒꯤ ꯂꯥꯛꯇꯨꯅ ꯁꯅꯥꯕꯨ ꯄꯩꯁꯥꯒꯤ ꯂꯥꯡ ꯊꯥꯛꯄ ꯍꯧꯔꯛꯂꯦ꯫ ꯁꯅꯥꯁꯨ ꯑꯉꯥꯡꯒ ꯑꯣꯏꯕꯒ ꯃꯥꯒꯤ ꯅꯨꯄꯥꯅ ꯀꯣꯂꯦꯖ ꯆꯠꯂꯤꯕꯅꯤ ꯍꯥꯏꯗꯨꯅ ꯌꯨꯝꯒꯤ ꯑꯋꯥꯕ ꯎꯗ ꯅꯨꯄꯤ ꯀꯣꯏꯔꯛꯄꯅ ꯊꯕꯛ ꯈꯨꯗꯤꯡꯃꯛ ꯃꯥꯒꯤ ꯈꯨꯠꯇ ꯂꯣꯏꯅ ꯇꯥꯔꯛꯄꯅ ꯃꯍꯥꯛꯁꯨ ꯀꯨꯃꯥꯔꯒꯤ ꯄꯩꯁꯥꯁꯤꯡꯗ ꯃꯤꯀꯥꯔꯛꯂꯦ꯫ ꯑꯁꯨꯝꯅ ꯈꯖꯤꯛ ꯈꯖꯤꯛꯇꯒꯤ ꯀꯨꯃꯥꯔꯒ ꯁꯅꯥꯒ ꯌꯥꯝꯅ ꯅꯛꯅ ꯂꯣꯏꯅꯔꯛꯂꯦ꯫ ꯑꯗꯨꯒ ꯌꯨꯝꯗꯅ ꯅꯨꯡꯇꯤꯒꯤ ꯏꯁꯧ ꯂꯥꯡꯕ ꯍꯧꯔꯛꯂꯦ꯫ ꯉꯁꯤꯁꯨ ꯁꯅꯥ ꯏꯁꯧ ꯂꯥꯡꯂꯤ꯫ "ꯍꯣ, ꯉꯝꯖꯗ꯭ꯔꯦ꯫ ꯌꯨꯝꯒꯤ ꯊꯕꯛ ꯈꯨꯗꯤꯡꯃꯛꯁꯨ ꯑꯩꯅ ꯂꯣꯏꯅ ꯇꯧꯕ, ꯄꯩꯁꯥꯁꯨ ꯑꯩꯅ ꯇꯥꯟꯕ, ꯑꯗꯨꯒ ꯃꯤꯔꯦꯝ ꯃꯌꯥꯝꯁꯤꯅ ꯈꯣꯡꯒ꯭ꯔꯥꯏ ꯅꯤꯛꯂꯒ ꯆꯥꯒꯦ ꯍꯥꯏꯕꯗꯤ ꯑꯩꯁꯨ ꯉꯝꯗ꯭ꯔꯦ꯫ ꯅꯨꯄꯥꯅꯤꯅ ꯇꯧꯔꯤꯁꯤꯅ ꯁꯨꯅꯤꯡꯗꯕ ꯀꯇꯟ ꯑꯣꯏꯅ ꯇꯧꯔꯗꯅ꯫" ꯑꯆꯧꯕꯤꯅ, "ꯍꯥꯏ, ꯅꯪꯅ ꯉꯥꯡꯂꯤꯕꯗꯨ ꯀꯔꯤꯅꯣ? ꯑꯩꯈꯣꯏꯁꯤꯕꯨ ꯀꯔꯤꯃꯠꯇ ꯇꯧꯗ꯭ꯔꯕꯔꯣ? ꯅꯪ ꯈꯔ ꯍꯦꯟꯃꯜꯂꯕꯅꯤ꯫ ꯂꯩꯀꯥꯏ ꯑꯁꯤꯅ ꯉꯥꯡꯅꯔꯤꯕꯁꯦ ꯇꯥꯕ ꯉꯝꯗ꯭ꯔꯦꯅꯦꯍꯦ꯫ ꯑꯍꯜ ꯑꯣꯏꯔꯕ ꯑꯩꯈꯣꯏꯕꯨ ꯌꯣꯜꯂꯤꯕꯅꯤꯅꯦ ꯍꯥ?" ꯉꯥꯡꯅꯔꯤꯕꯗꯨ ꯇꯥꯔꯗꯨꯅ ꯖꯦꯝꯁꯅ ꯂꯥꯎꯔꯛꯏ, "ꯉꯁꯥꯏꯗꯒꯤ ꯉꯥꯡꯅꯔꯤꯁꯤꯡꯗꯣ ꯑꯝꯇ ꯇꯥꯅꯤꯡꯗ꯭ꯔꯦ꯫ ꯊꯕꯛ ꯑꯝꯇ ꯂꯩꯇ꯭ꯔꯕꯣ? ꯅꯨꯄꯤ ꯅꯪꯅꯦ, ꯋꯥ ꯌꯥꯝ ꯉꯥꯡꯅꯤꯡꯗꯦ꯫ ꯗꯨꯀꯥꯟ ꯐꯝꯂꯤꯗꯣ ꯅꯤꯌꯝ ꯆꯨꯝꯅ ꯐꯝꯃꯣ꯫ ꯐꯝꯅꯤꯡꯗ꯭ꯔꯦ, ꯌꯥꯝꯅ ꯋꯥꯔꯦ ꯍꯥꯏꯔꯒꯅ ꯇꯣꯛꯑꯣ꯫" "ꯍꯥꯏꯌꯣ, ꯑꯩꯅ ꯗꯨꯀꯥꯟ ꯐꯝꯗ꯭ꯔꯕꯗꯤ ꯏꯃꯨꯡꯁꯦ ꯀꯅꯥꯅ ꯊꯥꯛꯄꯤꯗꯧꯔꯤꯒꯦ? ꯅꯕꯦꯝꯃ ꯑꯩꯅ ꯄꯨꯝꯅꯃꯛ ꯊꯥꯛꯂꯤꯕ꯫ ꯑꯗꯨꯒ ꯀꯣꯂꯦꯖ ꯆꯠꯂꯤꯕꯅꯦ ꯍꯥꯏꯔꯒ ꯅꯨꯄꯤ ꯁꯤꯟ ꯁꯤꯟꯗꯅ ꯀꯣꯏꯔꯒ ꯅꯨꯡꯉꯥꯏꯔꯒ ꯂꯩꯒꯦ ꯍꯥꯏꯕ꯫ ꯉꯝꯗ꯭ꯔꯦ ꯑꯩꯈꯣꯏꯗꯤ꯫" "ꯑꯩꯅ ꯅꯨꯄꯤ ꯀꯣꯏꯅꯤꯡꯉ ꯀꯣꯏꯅꯤ, ꯅꯪ ꯀꯩ ꯅꯊꯧ ꯂꯩꯒꯦ? ꯌꯥꯝ ꯍꯩꯅꯗ꯭ꯔꯒꯅ ꯀꯗꯥꯏꯗꯅꯣ ꯆꯠꯈꯤꯕ ꯌꯥꯅꯤ꯫" "ꯅꯈꯣꯏꯕꯨ ꯇꯣꯛꯂꯣ ꯀꯩꯗꯧꯕꯒꯦ? ꯂꯩꯀꯥꯏ ꯃꯃꯥꯡ ꯑꯁꯤꯗ ꯀꯔꯤꯃꯠꯇ ꯏꯀꯥꯏꯕ ꯈꯪꯗ꯭ꯔꯕ꯭ꯔꯥ ꯍꯥꯏꯕ? ꯍꯥꯏ ꯃꯧ, ꯅꯪ ꯑꯉꯥꯡꯅꯤ, ꯈꯔ ꯍꯜꯂꯣ꯫ ꯑꯗꯨꯒ ꯅꯨꯄꯥ ꯃꯆꯥ, ꯅꯪꯁꯨ ꯈꯔꯗꯤ ꯍꯦꯟꯃꯜꯂꯕꯅꯤ꯫ ꯉꯁꯤ ꯑꯁꯤ ꯌꯧꯅ ꯋꯥ ꯌꯥꯝꯍꯜꯂꯤꯕꯁꯦ ꯅꯪꯅ ꯁꯨꯅꯤꯡꯗꯕ, ꯅꯨꯡꯉꯥꯏꯕꯇ ꯄꯥꯝꯕꯒꯤꯅꯤ꯫" ꯁꯅꯥ ꯃꯆꯤꯟꯗꯣ ꯄꯩꯊꯣꯛꯑꯒ ꯑꯃꯨꯛ, "ꯀꯔꯤ ꯊꯣꯛꯑꯦꯅ ꯇꯧꯖ ꯁꯥꯏꯅꯣ? ꯀꯥꯟꯅꯗꯦ, ꯗꯨꯀꯥꯟ ꯑꯣꯏꯅ ꯍꯥꯡꯉꯨꯔꯒꯦ꯫ ꯑꯗꯨꯒ ꯇꯥ ꯀꯨꯃꯥꯔꯗꯣ ꯉꯥꯏꯔꯨꯔꯒꯦ꯫ ꯉꯁꯤꯗꯤ ꯀꯣꯏꯕ ꯑꯗꯨꯝ ꯆꯠꯂꯨꯁꯤ ꯍꯥꯏꯒꯦ꯫" ꯑꯁꯨꯝꯅ ꯁꯅꯥꯗꯤ ꯊꯋꯥ ꯁꯥꯗꯅ ꯃꯆꯨꯝ ꯇꯥꯕ ꯃꯈꯩ ꯀꯦꯔꯒ ꯊꯣꯛꯂꯛꯂꯦ꯫ ꯑꯆꯧꯕꯤꯗꯤ ꯃꯆꯥ ꯃꯃꯧꯒꯤ ꯃꯇꯧꯗ ꯑꯋꯥꯕ ꯑꯃ ꯑꯣꯏꯔꯦ꯫ ꯖꯦꯝꯁꯁꯨ ꯃꯥꯒꯤ ꯅꯨꯄꯤꯅ ꯊꯣꯛꯈꯤꯕꯗꯨ ꯉꯥꯏꯍꯥꯛ ꯌꯦꯡꯂꯝꯂꯒ ꯀꯥꯗ ꯆꯪꯈꯤꯗꯨꯅ ꯃꯐꯤ ꯂꯣꯏꯁꯤꯜꯂꯒ ꯊꯣꯛꯂꯛꯂꯦ꯫ "ꯀꯔꯥꯏꯗꯅꯣ ꯅꯨꯄꯥ ꯃꯆꯥ? ꯆꯠꯊꯣꯛꯈ꯭ꯔꯅꯨ ꯉꯁꯤꯗꯤ꯫ ꯅꯄꯥꯁꯨ ꯃꯁꯥ ꯉꯝꯗꯗꯅ ꯐꯃꯨꯡꯗ ꯇꯥꯗꯨꯅ ꯂꯩꯔꯦ꯫" "ꯑꯩ ꯊꯕꯛ ꯆꯠꯂꯤꯅꯦ꯫ ꯏꯃꯥ ꯊꯣꯛꯄ ꯇꯧꯔꯣ꯫" ꯑꯁꯤ ꯍꯥꯏꯗꯨꯅ ꯖꯦꯝꯁ ꯃꯥꯒꯤ ꯒꯥꯔꯤ ꯃꯆꯥꯗꯨ ꯊꯧꯗꯣꯛꯇꯨꯅ ꯊꯣꯛꯈ꯭ꯔꯦ꯫ ꯑꯆꯧꯕꯤ ꯃꯆꯥꯅ ꯆꯠꯈꯤꯕꯗꯨ ꯌꯦꯡꯂꯒ ꯇꯛꯁꯤ ꯁꯣꯟꯗꯨꯅ ꯂꯩꯍꯧꯏ꯫ ꯁꯅꯥ ꯗꯨꯀꯥꯟ ꯍꯥꯡꯂꯒ ꯄꯣꯠ ꯆꯩ ꯊꯥꯡꯗꯣꯛ ꯊꯥꯡꯖꯤꯟ ꯇꯧꯔꯤꯉꯩ ꯀꯨꯃꯥꯔ ꯂꯥꯛꯇꯨꯅ ꯀꯧꯔꯛꯏ꯫ "ꯊꯕꯛ ꯌꯥꯝꯅ ꯆꯤꯟꯕ ꯃꯥꯜꯂꯤꯗ꯫ ꯑꯗꯣ ꯉꯁꯤꯗꯤ ꯗꯨꯀꯥꯟ ꯃꯄꯨꯁꯦ ꯑꯃꯨꯛꯇ ꯋꯥꯏꯖꯕ ꯌꯥꯒꯗ꯭ꯔꯣ?" ꯁꯅꯥ ꯀꯦꯁꯤꯟꯅꯔꯒ, "ꯑꯣꯟꯊꯣꯛ ꯑꯣꯟꯊꯣꯛꯄ! ꯇꯥ ꯀꯨꯃꯥꯔꯅ ꯍꯥꯏꯕꯗꯨꯕꯨ ꯀꯔꯤꯒꯤ ꯌꯥꯔꯣꯏꯗꯧꯔꯤꯕꯅꯣ? ꯑꯩꯈꯣꯏꯗꯤ ꯍꯥꯏꯔꯛꯇꯦ ꯍꯥꯏꯔꯤꯕꯅꯤ꯫" "ꯑꯗꯨꯗꯤ ꯁꯦꯟꯗ꯭ꯔꯥꯗ ꯑꯣꯏꯅ ꯀꯣꯏꯊꯔꯨꯁꯤꯗꯅ ꯉꯁꯤꯗꯤ꯫" "ꯍꯣꯏ, ꯌꯥꯏꯌꯦ꯫ ꯅꯣꯡ ꯐꯥꯗꯣꯛꯁꯨ ꯀꯣꯏꯕ ꯆꯠꯄ ꯌꯥꯏ ꯀꯩꯅꯣ꯫ ꯑꯗꯣ ꯑꯩꯒꯤ ꯗ꯭ꯔꯦꯁꯁꯤꯕꯨ ꯌꯥꯔꯗ꯭ꯔꯣ?" "ꯌꯥꯔꯤ ꯀꯩꯅꯣ, ꯐꯖꯗꯅ ꯑꯗꯨꯝ ꯂꯩꯔꯕꯁꯤꯗ꯫ ꯑꯗꯣ ꯅꯣꯏ ꯍꯦꯔꯣꯅ ꯈꯪꯂꯗꯤ ꯀꯃꯥꯏ ꯇꯧꯕ?" "ꯈꯪꯂꯣꯏꯗ, ꯌꯨꯝꯗꯒ ꯂꯩꯔꯝꯃꯣꯏ꯫ ꯑꯗꯣ ꯗ꯭ꯔꯦꯁꯁꯤ ꯌꯥꯔꯦ ꯍꯥꯏꯔꯕꯅꯤꯅ ꯍꯣꯡꯉꯔꯣꯏ꯫ ꯗꯨꯀꯥꯟꯁꯦ ꯂꯣꯟꯁꯤꯜꯂꯝꯈꯤꯒꯦ꯫ ꯇꯥꯃꯣ ꯒꯥꯔꯤꯗ ꯂꯩꯕꯤꯔꯝꯃꯣ꯫" "ꯍꯣꯏ, ꯍꯣꯏ, ꯁꯅꯥ ꯏꯕꯦꯝꯃ꯫" ꯑꯁꯨꯝꯅ ꯁꯅꯥ ꯊꯤꯀꯥꯗꯥꯔ ꯀꯨꯃꯥꯔꯒ ꯄꯨꯟꯅ ꯀꯣꯏꯕ ꯆꯠꯂꯤꯕꯅꯤ ꯍꯥꯏꯗꯨꯅ ꯅꯣꯛ ꯅꯣꯛꯇꯨꯅ ꯆꯠꯈ꯭ꯔꯦ꯫ ꯉꯁꯥꯏꯗꯒꯤ ꯃꯈꯣꯏ ꯑꯅꯤꯅ ꯇꯧꯔꯤꯕꯗꯣ ꯖꯦꯝꯁ ꯂꯝꯕꯤꯒꯤ ꯃꯇꯥꯏ ꯑꯣꯏꯔꯞꯅ ꯃꯆꯤ ꯑꯃꯗ ꯊꯩꯖꯤꯟꯗꯨꯅ ꯌꯦꯡꯂꯒ ꯂꯩꯔꯝꯕꯅꯤ꯫ ꯃꯈꯣꯏꯅ ꯍꯦꯛ ꯆꯠꯈꯤꯕꯒ ꯃꯍꯥꯛꯁꯨ ꯒꯥꯔꯤ ꯌꯥꯡꯅ ꯊꯧꯗꯨꯅ ꯃꯈꯣꯏꯕꯨ ꯇꯥꯟꯅꯔꯛꯏ꯫ ꯑꯗꯨꯕꯨ ꯇꯥꯟꯅꯕ ꯐꯪꯗꯕꯗꯒꯤ ꯖꯦꯝꯁ ꯃꯥꯒꯤ ꯊꯣꯛꯄ ꯇꯧꯖꯔꯁꯅꯨ, ꯊꯤꯡꯂꯔꯣꯏ꯫ ꯃꯥꯒꯤꯁꯨ ꯃꯥꯅ ꯑꯄꯥꯝꯕ ꯇꯧꯔꯒꯦ ꯈꯟꯗꯨꯅ ꯃꯥꯅ ꯀꯣꯏꯕ ꯅꯨꯄꯤꯗꯨꯒꯤ ꯂꯩꯀꯥꯏꯗ ꯂꯥꯛꯂꯦ꯫ ꯑꯗꯨꯒ ꯖꯦꯝꯁ ꯑꯗꯨꯋꯥꯏꯗ ꯆꯠꯂꯝꯕ ꯑꯉꯥꯡ ꯑꯃꯗ ꯅꯨꯄꯤ ꯑꯗꯨꯕꯨ ꯀꯧꯊꯣꯛꯂꯨꯅꯕ ꯍꯥꯏꯔꯤ꯫ "ꯑꯕꯦꯝꯃ, ꯑꯁꯤꯒꯤ ꯌꯨꯝꯁꯤꯗ ꯂꯩꯕ ꯅꯣꯏ ꯆꯦ ꯊꯣꯏꯗꯣ ꯑꯝꯇ ꯀꯧꯊꯣꯛꯄꯤꯔꯣ꯫ ꯐꯣꯟꯁꯨ ꯄꯥꯏꯗꯦ, ꯑꯝꯇ ꯀꯧꯊꯣꯛꯄꯤꯔꯨꯆꯣ꯫ ꯗꯥ ꯖꯦꯝꯁ ꯂꯥꯛꯍꯧꯋꯦ ꯍꯥꯏꯌꯣ꯫" "ꯆꯦ ꯊꯣꯏꯗꯣ? ꯑꯗꯣ ꯉꯔꯥꯡ ꯆꯦꯟꯈ꯭ꯔꯦ, ꯉꯁꯤ ꯊꯤꯜꯂꯛꯑꯅꯤ꯫" "ꯍꯥ? ꯀꯗꯥꯏꯗ?" "ꯈꯪꯗꯦ ꯑꯗꯨꯗꯤ꯫ ꯑꯗꯨ ꯗꯗꯥ, ꯑꯩꯁꯨ ꯆꯪꯈ꯭ꯔꯒꯦ꯫" ꯑꯁꯨꯝꯅ ꯖꯦꯝꯁ ꯃꯥꯅ ꯈꯟꯖꯔꯨꯕ ꯑꯁꯥ ꯄꯨꯝꯕ ꯀꯥꯏꯔꯦ꯫ ꯃꯥꯒꯤ ꯅꯨꯄꯤꯕꯨꯁꯨ ꯃꯤꯔꯥꯏꯗꯨꯅ ꯄꯥꯈꯪ ꯁꯥꯔꯒ ꯅꯨꯄꯤ ꯀꯣꯏꯔꯨꯕ, ꯉꯁꯤꯗꯤ ꯅꯨꯄꯤꯗꯨꯅꯁꯨ ꯍꯨꯟꯗꯣꯛꯄꯤꯔꯝꯂꯦ꯫ ꯑꯗꯨꯒ ꯃꯥꯒꯤ ꯅꯨꯄꯤꯅꯁꯨ ꯃꯥꯕꯨ ꯃꯤꯔꯥꯏꯗꯨꯅ ꯑꯇꯣꯞꯄ ꯅꯨꯄꯥ ꯑꯃꯒ ꯆꯠꯃꯤꯟꯅꯈ꯭ꯔꯦ꯫ ꯈꯟꯖꯤꯜꯂꯨꯕꯗ ꯃꯁꯥꯗꯣ ꯂꯩꯕ ꯌꯥꯔꯛꯇ꯭ꯔꯦ꯫ ꯃꯐꯝꯗꯨꯗꯒꯤ ꯊꯨꯅ ꯒꯥꯔꯤ ꯊꯧꯗꯨꯅ ꯂꯥꯛꯏ꯫ ꯑꯗꯨꯒ ꯚꯦꯟꯗꯔꯗ ꯆꯪꯗꯨꯅ ꯌꯨ ꯊꯛꯇꯨꯅ ꯄꯦꯟꯗꯅ ꯂꯥꯎꯔꯤ꯫ ꯁꯣꯝꯗꯁꯨ ꯁꯅꯥ ꯀꯨꯃꯥꯔꯒ ꯀꯣꯏꯕ ꯌꯥꯕ ꯀꯣꯏꯔꯨꯔꯦ꯫ ꯑꯗꯨꯗꯒꯤ ꯀꯨꯃꯥꯔꯅ ꯁꯅꯥꯗ ꯍꯥꯏꯔꯛꯏ, "ꯁꯅꯥ, ꯉꯁꯤꯗꯒꯤ ꯑꯩꯈꯣꯏꯗ ꯂꯩꯔꯨꯔꯁꯤ꯫ ꯅꯪꯅ ꯍꯥꯏꯕ ꯂꯣꯏꯅ ꯌꯥꯖꯔꯒꯦ꯫ ꯅꯅꯤꯡ ꯇꯧꯖꯔꯣ ꯂꯥꯛꯑꯣ꯫ ꯅꯪ ꯌꯨꯝ ꯑꯗꯨꯗ ꯀꯌꯥꯝ ꯀꯨꯏꯅ ꯂꯩꯈꯤꯒꯦ ꯍꯥꯏꯕꯅꯣ? ꯅꯆꯥ ꯌꯥꯎꯕꯁꯨ ꯅꯠꯇꯦ꯫" "ꯇꯥꯃꯣ, ꯑꯩꯁꯨ ꯂꯩꯅꯤꯡꯗ꯭ꯔꯕꯅꯦ꯫ ꯅꯨꯄꯥꯅꯦꯅ ꯇꯧꯔꯤꯗꯨꯅ ꯁꯨꯅꯤꯡꯗꯕꯒ ꯑꯩꯁꯨ ꯏꯄꯥꯝꯗꯒꯤꯁꯨ ꯏꯟꯊꯣꯛꯄꯤꯔꯛꯂꯦ꯫ ꯇꯥꯃꯣ, ꯑꯩꯅ ꯇꯥꯃꯣ ꯈꯣꯏꯗ ꯂꯥꯛꯂꯒ ꯑꯩꯕꯨ ꯂꯨꯅ ꯇꯧꯕꯤꯅꯤ ꯍꯥꯏꯔꯗꯤ ꯇꯥꯃꯣꯅ ꯍꯥꯏꯕ ꯂꯣꯏꯅ ꯌꯥꯖꯔꯒꯦ꯫" "ꯑꯗꯨꯗꯤ ꯒꯥꯔꯤꯁꯦ ꯌꯨꯝꯂꯣꯝꯗ ꯑꯣꯏꯅ ꯊꯧꯔꯒꯦꯀꯣ꯫" ꯑꯁꯨꯝꯅ ꯁꯅꯥ ꯀꯨꯃꯥꯔꯗ ꯆꯦꯟꯈ꯭ꯔꯦ꯫ ꯁꯣꯝꯗꯅ ꯀꯝꯗꯧꯔꯤ? ꯌꯥꯆꯪꯂꯛꯄ ꯃꯇꯝꯅꯤ꯫ ꯖꯦꯝꯁ ꯌꯨ ꯉꯥꯎꯗꯨꯅ ꯃꯁꯥꯗꯣ ꯍꯥꯏꯔꯤ ꯍꯥꯏꯔꯤ, ꯒꯥꯔꯤꯁꯨ ꯌꯥꯎꯗ ꯃꯈꯣꯡꯅ ꯃꯌꯨꯝꯗ ꯆꯪꯂꯛꯂꯦ꯫ ꯉꯁꯥꯏꯗꯒꯤ ꯃꯆꯥ ꯃꯃꯧ ꯉꯥꯏꯔꯤꯕ ꯃꯃꯥ ꯃꯄꯥ ꯑꯗꯨꯗꯤ ꯃꯆꯥꯒꯤ ꯐꯤꯕꯝ ꯑꯗꯨꯗ ꯄꯥꯈꯠꯆꯩ꯫ ꯅꯣꯡꯃꯇꯁꯨ ꯌꯨ ꯊꯛꯇꯕ ꯃꯆꯥꯅ ꯉꯁꯤ ꯌꯨ ꯊꯛꯂꯛꯄ ꯑꯁꯤꯗ ꯑꯆꯧꯕꯤ ꯄꯥꯈꯠꯅ ꯃꯆꯥꯕꯨ ꯁꯝꯕꯤꯗꯨꯅ ꯏꯃꯨꯡꯗ ꯄꯨꯁꯤꯟꯕꯤꯔꯛꯏ꯫ "ꯅꯋꯥ ꯂꯧꯗꯦ, ꯅꯋꯥ ꯑꯝꯇ ꯂꯧꯗꯦ꯫ ꯏꯃꯥ, ꯑꯩ ꯌꯥꯝ ꯄꯦꯟꯗꯦ, ꯑꯩ ꯌꯥꯝ ꯄꯦꯟꯗꯦ, ꯏꯃꯥ꯫" "ꯀꯔꯤꯅꯣ ꯅꯪꯅ ꯉꯁꯤ ꯇꯧꯔꯛꯂꯤꯕꯁꯤꯕꯣ? ꯏꯕꯦꯝꯃꯁꯨ ꯍꯜꯂꯛꯇ꯭ꯔꯤ, ꯀꯗꯥꯏꯗ ꯆꯠꯂꯤꯕꯅꯣꯁꯨ ꯈꯪꯗꯦ꯫ ꯑꯗꯨꯒ ꯅꯪꯅ ꯅꯨꯡꯉꯥꯏꯔꯤꯕꯅꯤꯅꯦ?" ꯇꯥꯟꯖꯥꯁꯤꯗ ꯇꯨꯃꯤꯟꯅ ꯂꯩꯔꯝꯕ ꯃꯄꯥꯗꯣ ꯑꯆꯧꯕꯤꯗ ꯑꯣꯟꯁꯤꯜꯂꯒ, "ꯃꯃꯥ, ꯑꯩ ꯋꯥ ꯉꯥꯡꯅꯤꯡꯗꯦ, ꯇꯨꯃꯤꯟꯅ ꯂꯩꯔꯣ꯫" ꯖꯦꯝꯁꯇꯤ ꯀꯟꯅ ꯀꯟꯅ ꯂꯥꯎꯗꯨꯅ ꯉꯥꯡꯂꯤ꯫ "ꯍꯣ, ꯅꯃꯧ ꯅꯨꯄꯤ ꯃꯁꯛ ꯐꯖꯕꯤꯗꯣ ꯆꯦꯜꯂꯝꯃꯅꯤ꯫ ꯁꯦꯟꯖꯥꯎ ꯄꯥꯏꯕ ꯅꯨꯄꯥꯗꯨꯗ꯫ ꯑꯩꯗꯤ ꯄꯩꯁꯥ ꯄꯥꯏꯗꯦ꯫ ꯅꯨꯄꯤ ꯑꯃ ꯀꯣꯏꯕꯗꯁꯨ ꯆꯦꯟꯈꯤ ꯂꯩꯔꯝꯃꯦ꯫ ꯅꯨꯡꯉꯥꯏꯔꯦ, ꯁꯤ ꯃꯉꯥꯏꯗꯅ꯫" "ꯍꯥ? ꯀꯔꯤꯅꯣ ꯏꯕꯨꯡꯉꯣ ꯅꯪꯅ ꯍꯥꯏꯔꯤꯕꯗꯨꯕꯣ? ꯃꯤꯅ ꯇꯥꯔꯒ ꯐꯖꯕ ꯅꯠꯇꯦꯅꯦꯍꯦ꯫ ꯇꯨꯃꯤꯟꯅ ꯂꯩꯔꯣ, ꯍꯌꯦꯡ ꯒ꯭ꯌꯥꯟ ꯇꯥꯅ ꯈꯟꯅꯔꯁꯤ꯫" ꯑꯁꯨꯝꯅ ꯖꯦꯝꯁ ꯈꯔ ꯂꯥꯎ ꯈꯣꯡꯂꯝꯂꯒ ꯃꯥꯒꯤ ꯀꯥꯗ ꯄꯣꯊꯥꯈ꯭ꯔꯦ꯫ ꯁꯅꯥꯁꯨ ꯊꯤꯀꯥꯗꯥꯔ ꯀꯨꯃꯥꯔꯗ ꯑꯗꯨꯃꯛ ꯆꯦꯟꯈ꯭ꯔꯦ꯫ ꯅꯨꯃꯤꯠ ꯑꯁꯤꯗꯒꯤ ꯖꯦꯝꯁ ꯌꯨꯗ ꯂꯥꯏꯆꯨꯕ ꯃꯤꯁꯛ ꯑꯃ ꯑꯣꯏꯈꯤ꯫ ꯅꯣꯡꯃꯒꯤ ꯅꯨꯃꯤꯠꯇꯅꯤ꯫ ꯖꯦꯝꯁ ꯌꯨ ꯉꯥꯎꯗꯨꯅ ꯂꯥꯛꯂꯒ ꯏꯃꯨꯡꯗ ꯂꯩꯕ ꯄꯣꯠꯆꯩ ꯆꯩꯈꯥꯏꯔꯛꯄꯗ ꯁꯣꯏꯗꯅ ꯃꯄꯥꯅ ꯊꯣꯛꯂꯛꯄꯒ ꯃꯄꯥ ꯆꯥꯅꯅ ꯃꯥꯅ ꯂꯪꯊꯣꯔꯛꯄ ꯌꯣꯠ ꯑꯃꯅ ꯄꯥꯟꯗꯨꯅ ꯃꯄꯥꯗꯨ ꯂꯩꯃꯥꯏꯗ ꯍꯥꯏꯊꯗꯨꯅ ꯇꯥꯔꯛꯄꯗ ꯃꯐꯝ ꯆꯥꯍꯧꯗꯕꯗꯒꯤ ꯃꯀꯣꯛꯇꯨ ꯆꯦꯛꯇ ꯌꯩꯁꯤꯟꯗꯨꯅ ꯈꯨꯗꯛ ꯑꯗꯨꯗ ꯁꯤꯈꯤꯔꯝꯃꯤ꯫ ꯇꯥꯟꯖꯥꯗꯨꯗ ꯃꯄꯥꯟꯗ ꯂꯩꯔꯝꯕ ꯑꯆꯧꯕꯤ ꯏꯃꯨꯡꯗ ꯆꯪꯂꯛꯄꯗ ꯇꯧꯔꯝꯂꯤꯕ ꯃꯇꯧ ꯑꯗꯨ ꯎꯕꯗ ꯆꯦꯟꯁꯤꯟꯗꯨꯅ ꯃꯄꯨꯔꯣꯏꯕꯕꯨ ꯀꯣꯡꯈꯠꯇꯨꯅ ꯃꯁꯥ ꯅꯣꯝꯗꯨꯅ ꯀꯧꯖꯩ꯫ ꯑꯗꯨꯕꯨ ꯃꯤꯍꯨꯟ ꯌꯦꯡꯂꯨꯕ ꯃꯇꯝꯗꯗꯤ ꯁꯤꯔꯦ ꯍꯥꯏꯕ ꯈꯪꯂꯕꯗ ꯀꯞꯅ ꯀꯞꯅ ꯃꯆꯥꯕꯨ ꯐꯨꯗꯨꯅ ꯄꯦꯟꯗꯅ ꯉꯥꯡꯂꯤ꯫ "ꯃꯄꯥ ꯍꯥꯠꯄ ꯃꯆꯥꯅꯤ ꯅꯪꯗꯤ! ꯃꯄꯥ ꯍꯥꯠꯄ ꯃꯆꯥꯅꯤ ꯅꯪ! ꯃꯈꯣꯏ ꯕꯕꯥ, ꯀꯩꯅꯣ ꯇꯧꯔꯝꯃꯤꯕ ꯃꯇꯧꯁꯤꯕꯣ? ꯁꯦ, ꯍꯧꯒꯠꯂꯣ ꯃꯈꯣꯏ ꯕꯕꯥ, ꯍꯧꯒꯠꯂꯣꯁꯦ!" ꯑꯗꯨꯕꯨ ꯖꯦꯝꯁꯇꯤ ꯃꯥꯅ ꯇꯧꯔꯤꯕꯁꯤ ꯀꯔꯤꯅꯣ ꯍꯥꯏꯗꯨꯅ ꯇꯥꯁꯤꯟꯗꯨꯅ ꯐꯝꯂꯒ ꯃꯄꯥꯕꯨ ꯌꯦꯡꯗꯨꯅ ꯂꯩꯔꯤ꯫ "ꯃꯄꯥ ꯍꯥꯠꯄ ꯃꯆꯥꯅꯤ ꯅꯪꯗꯤ! ꯃꯄꯥ ꯍꯥꯠꯄ ꯃꯆꯥꯅꯦ! ꯁꯣꯛꯂꯛꯀꯅꯣ! ꯅꯪꯗꯤ ꯃꯤ ꯍꯥꯠꯄꯅꯦ! ꯑꯣꯠꯄ ꯄꯦꯟꯗ꯭ꯔꯗꯅ ꯅꯄꯥꯁꯨ ꯍꯥꯠꯂꯕ ꯅꯠꯇ꯭ꯔꯣ? ꯅꯃꯥꯏꯕꯨꯁꯨ ꯍꯥꯠꯂꯣ! ꯅꯃꯥꯏꯕꯨꯁꯨ ꯍꯥꯠꯂꯣ! ꯅꯃꯥꯏꯕꯨꯁꯨ ꯍꯥꯠꯂꯣ!" ꯏꯃꯥ, ꯅꯆꯥ ꯂꯥꯜꯂꯦ꯫ ꯑꯩ ꯌꯥꯝꯅ ꯐꯠꯇꯕꯅꯦ꯫ ꯑꯩ ꯌꯥꯝ ꯐꯠꯇꯕꯅꯦ꯫ ꯃꯁꯤ ꯄꯨꯝꯕ ꯑꯩꯅ ꯄꯥꯈꯪ ꯁꯥꯅꯤꯡꯂꯨꯕ, ꯅꯨꯄꯤꯕꯨ ꯄꯥꯟ ꯗꯨꯀꯥꯟ ꯐꯝꯍꯜꯂꯨꯕꯗꯒꯤ ꯉꯁꯤꯒꯤ ꯐꯤꯕꯝ ꯑꯁꯤ ꯌꯧꯔꯤꯕꯅꯦ, ꯏꯃꯥ꯫ ꯑꯩ ꯌꯥꯝ ꯐꯠꯇꯕꯅꯦ, ꯏꯃꯥ꯫ ꯑꯩ ꯌꯥꯝ ꯐꯠꯇꯕꯅꯦ꯫